ꯃꯔꯛꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗ ꯀꯣꯚꯤꯗꯅ ꯃꯤꯑꯣꯏ ꯑꯃ ꯐꯥꯎꯕ ꯅꯥꯔꯛꯇꯕ ꯅꯨꯃꯤꯠ ꯅꯤꯅꯤ ꯁꯨꯔꯛꯂꯦ꯫ ꯑꯦꯛꯇꯤꯚꯇ 15 ꯂꯩꯔꯤ꯫ ꯃꯅꯤꯄꯨꯔ ꯁꯔꯀꯥꯔꯒꯤ ꯗꯥꯏꯔꯦꯛꯇꯣꯔꯦꯠ ꯑꯣꯐ ꯍꯦꯜꯊ ꯁꯔꯚꯤꯁꯦꯁꯀꯤ ꯃꯥꯏꯀꯩꯗꯒꯤ ꯊꯥꯗꯣꯔꯛꯈꯤꯕ ꯆꯦꯔꯣꯜ ꯑꯃꯒꯤ ꯃꯇꯨꯡ ꯏꯟꯅ, ꯍꯧꯈꯤꯕ ꯄꯨꯡ 24ꯗ ꯃꯅꯤꯄꯨꯔ ꯄꯨꯝꯕꯒꯤ ꯑꯣꯏꯅ ꯄꯨꯟꯅ ꯃꯤꯑꯣꯏ ꯑꯃ ꯐꯥꯎꯕ ꯀꯣꯚꯤꯗ ꯄꯣꯖꯤꯇꯤꯚ ꯑꯣꯏꯈꯤꯗꯕꯒ ꯂꯣꯏꯅꯅ ꯍꯧꯈꯤꯕ ꯄꯨꯡ 48 ꯅꯨꯃꯤꯠ ꯅꯤꯅꯤ ꯆꯨꯞꯅ ꯃꯅꯤꯄꯨꯔꯗ ꯃꯤꯑꯣꯏ ꯑꯃꯠꯇ ꯀꯣꯚꯤꯗ-19ꯅ ꯅꯥꯗ꯭ꯔꯦ꯫ ꯍꯧꯈꯤꯕ ꯄꯨꯡ 24ꯗ ꯃꯤꯑꯣꯏ ꯑꯅꯤ ꯔꯤꯀꯣꯚꯔ ꯇꯧꯈꯤꯕꯒ ꯂꯣꯏꯅꯅ ꯑꯦꯛꯇꯤꯚ ꯀꯦꯁꯇ ꯃꯤꯑꯣꯏ 15 ꯈꯛꯇꯃꯛ ꯂꯩꯔꯤ꯫ ꯉꯁꯤ ꯅꯨꯡꯊꯤꯜ ꯐꯥꯎꯕꯒꯤ ꯃꯃꯥꯡꯗ ꯄꯨꯡ 24ꯗ ꯃꯅꯤꯄꯨꯔ ꯄꯨꯝꯕꯒꯤ ꯑꯣꯏꯅ ꯄꯨꯟꯅ ꯃꯤꯑꯣꯏ 122 ꯀꯣꯚꯤꯗ-19 ꯇꯦꯁ ꯇꯧꯕꯗ ꯃꯤꯑꯣꯏ ꯑꯃ ꯐꯥꯎꯕ ꯀꯣꯚꯤꯗ ꯄꯣꯖꯤꯇꯤꯚ ꯑꯣꯏꯈꯤꯗꯕꯒ ꯂꯣꯏꯅꯅ ꯄꯣꯖꯤꯇꯤꯚ ꯑꯣꯏꯕꯒꯤ ꯆꯥꯡ ꯆꯥꯗ 0.0ꯗ ꯂꯩꯈꯤ꯫ ꯃꯅꯤꯄꯨꯔ ꯄꯨꯝꯕꯒꯤ ꯍꯧꯖꯤꯛ ꯀꯣꯚꯤꯗꯀꯤ ꯔꯤꯀꯣꯚꯔꯤ ꯔꯦꯠ ꯑꯁꯤ ꯆꯥꯗ 98.44ꯅꯤ꯫ ꯍꯧꯈꯤꯕ ꯄꯨꯡ 24ꯗ ꯍꯣꯝ ꯑꯥꯏꯁꯣꯂꯦꯁꯟꯗꯒꯤ ꯃꯤꯑꯣꯏ ꯑꯅꯤ ꯔꯤꯀꯣꯚꯔ ꯇꯧꯈꯤꯕꯒ ꯂꯣꯏꯅꯅ ꯍꯧꯖꯤꯛ ꯐꯥꯎꯕꯗ ꯔꯤꯀꯣꯚꯔ ꯇꯧꯈꯤꯕ ꯃꯤꯁꯤꯡ 1,35,085 ꯁꯨꯔꯦ꯫ ꯔꯤꯀꯣꯚꯔ ꯇꯧꯈꯤꯕꯁꯤꯡ ꯑꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ ꯃꯤꯑꯣꯏ 1,30,078 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗꯒꯤ ꯃꯤꯑꯣꯏ 5,007ꯅꯤ꯫ ꯍꯧꯖꯤꯛ ꯑꯦꯛꯇꯤꯚ ꯀꯦꯁꯇ ꯂꯩꯔꯤꯕ ꯃꯤꯑꯣꯏ 15ꯃꯛ ꯖꯦꯅꯔꯦꯜ ꯄꯣꯄꯨꯂꯦꯁꯟꯗꯒꯤ ꯉꯥꯛꯇꯅꯤ꯫ ꯍꯧꯈꯤꯕ ꯄꯨꯡ 24ꯗ ꯃꯤꯑꯣꯏ ꯑꯃꯠꯇ ꯀꯣꯚꯤꯗ-19 ꯄꯣꯖꯤꯇꯤꯚ ꯑꯣꯏꯈꯤꯗꯕꯒ ꯂꯣꯏꯅꯅ ꯃꯅꯤꯄꯨꯔꯗ ꯀꯣꯚꯤꯗ ꯄꯣꯖꯤꯇꯤꯚ ꯑꯣꯏꯈꯤꯕ ꯃꯤꯑꯣꯏ ꯄꯨꯟꯅ 137,220 ꯑꯗꯨꯗ ꯂꯦꯡꯗꯅ ꯑꯗꯨꯃꯛ ꯂꯩꯔꯤ꯫ ꯄꯣꯖꯤꯇꯤꯚ ꯑꯣꯏꯔꯕꯁꯤꯡ ꯑꯗꯨꯒꯤ ꯃꯅꯨꯡꯗ ꯖꯦꯅꯔꯦꯜ ꯄꯣꯄꯨꯂꯦꯁꯟꯗꯒꯤ ꯃꯤꯑꯣꯏ 132,206 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯍꯥꯟꯅꯗꯒꯤ ꯂꯩꯔꯛꯄ ꯃꯤꯑꯣꯏ 5,014 ꯑꯗꯨꯗ ꯑꯗꯨꯃꯛ ꯂꯦꯡꯗꯅ ꯂꯩꯔꯦ꯫ ꯃꯅꯤꯄꯨꯔꯒꯤ ꯑꯣꯏꯅ ꯃꯃꯥꯡꯗ ꯂꯩꯈꯤꯕ ꯀꯣꯚꯤꯗꯅ ꯅꯥꯗꯨꯅ ꯁꯤꯈꯤꯕ ꯑꯄꯨꯟꯕ ꯃꯤꯁꯤꯡ 2,120 ꯑꯗꯨꯗ ꯑꯗꯨꯃꯛ ꯂꯦꯡꯗꯅ ꯂꯩꯔꯤ꯫ ꯍꯧꯈꯤꯕ ꯄꯨꯡ 24ꯗ ꯀꯣꯚꯤꯗ ꯇꯦꯁ ꯇꯧꯈꯤꯕ ꯑꯄꯨꯟꯕ ꯃꯤꯁꯤꯡ 122 ꯑꯗꯨ ꯊꯥꯔꯒ ꯍꯧꯖꯤꯛ ꯐꯥꯎꯕꯗ ꯃꯅꯤꯄꯨꯔꯗ ꯀꯣꯚꯤꯗ-19 ꯇꯦꯁ ꯇꯧꯈꯤꯕ ꯑꯄꯨꯟꯕ ꯃꯤꯁꯤꯡ 16,09,633 ꯁꯨꯈ꯭ꯔꯦ꯫ ꯖꯦꯅꯤꯝꯁ ꯑꯃꯁꯨꯡ ꯔꯤꯝꯁꯀꯤ ꯀꯣꯚꯤꯗꯅ ꯅꯥꯔꯕꯁꯤꯡꯒꯤ ꯂꯥꯌꯦꯡꯅꯅꯕꯒꯤ ꯇꯣꯉꯥꯟꯅ ꯊꯝꯕ ꯀꯣꯚꯤꯗ ꯍꯣꯁꯄꯤꯇꯥꯜ ꯕꯦꯗ ꯃꯊꯪ ꯆꯤꯠꯅ ꯕꯦꯗ 300,190ꯗ ꯑꯅꯥꯕ ꯑꯃ ꯐꯥꯎꯕ ꯂꯩꯇꯅ ꯍꯥꯡꯗꯨꯅ ꯂꯩꯔꯤ꯫ ꯉꯔꯥꯡ ꯐꯥꯎꯕꯗ ꯃꯅꯤꯄꯨꯔꯒꯤ ꯀꯣꯚꯤꯗ-19 ꯚꯦꯛꯁꯤꯅꯦꯁꯟꯒꯤ ꯐꯥꯔꯁ ꯗꯣꯁꯇ ꯆꯥꯗ 61.67 ꯑꯃꯁꯨꯡ ꯁꯦꯀꯦꯟ ꯗꯣꯁꯇꯅ ꯆꯥꯗ 51.33 ꯚꯦꯛꯁꯤꯅꯦꯁꯟ ꯇꯧꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯄꯕ꯭ꯂꯤꯛ ꯁ꯭ꯀꯨꯜ ꯑꯁꯤ ꯁ꯭ꯀꯨꯜ ꯐꯒꯠꯍꯟꯁꯤ ꯃꯤꯁꯟꯒꯤ ꯃꯈꯥꯗ ꯁꯥꯕ ꯅꯠꯇꯦ, ꯁꯦꯝꯕ ꯂꯣꯏꯗ꯭ꯔꯤꯕꯅꯤ, ꯁꯕ ꯀꯟꯇ꯭ꯔꯦꯛꯇꯔ꯫ ꯋꯥꯡꯒꯣꯏ ꯀꯦꯟꯗ꯭ꯔꯒꯤ ꯃꯅꯨꯡ ꯆꯟꯅ ꯂꯩꯕ ꯄꯕꯤꯇꯦꯛꯇ ꯂꯩꯕ ꯄꯕꯤꯇꯦꯛ ꯍꯥꯏ ꯁ꯭ꯀꯨꯜꯒꯤ ꯍꯧꯖꯤꯛ ꯀ꯭ꯂꯥꯁꯔꯨꯝ ꯑꯅꯤ ꯅꯧꯅ ꯁꯦꯝꯒꯠꯂꯤꯕ ꯑꯗꯨ ꯃꯅꯤꯄꯨꯔꯒꯤ ꯆꯤꯐ ꯃꯤꯅꯤꯁꯇꯔꯅ ꯍꯧꯗꯣꯛꯈꯤꯕ ꯁ꯭ꯀꯨꯜ ꯐꯒꯠꯍꯟꯁꯤ ꯃꯤꯁꯟꯒꯤ ꯃꯈꯥꯗ ꯁꯥꯈꯤꯕ ꯅꯠꯇꯦ꯫ ꯍꯧꯖꯤꯛ ꯁꯔꯀꯥꯔꯅ ꯐꯥꯔꯁ ꯏꯟꯁꯇꯣꯜꯃꯦꯟꯠꯀꯤ ꯁꯦꯟꯐꯝ ꯈꯛꯇꯃꯛ ꯄꯤꯕꯒ ꯂꯣꯏꯅꯅ ꯁꯦꯝꯒꯠ ꯁꯥꯒꯠꯄꯒꯤ ꯊꯕꯛ ꯂꯣꯏꯁꯤꯟꯗ꯭ꯔꯤꯕ, ꯀꯟꯅ ꯁꯦꯝꯒꯠ ꯁꯥꯒꯠꯅꯕ ꯍꯣꯠꯅꯔꯤꯕ ꯁ꯭ꯀꯨꯜꯒꯤ ꯀ꯭ꯂꯥꯁꯔꯨꯝꯕꯨ ꯋꯥꯡꯒꯣꯏ ꯀꯦꯟꯗ꯭ꯔꯒꯤ MLAꯅ ꯃꯤꯌꯥꯝꯗ ꯂꯥꯟꯅ ꯎꯍꯟꯅꯕ ꯍꯣꯠꯅꯔꯛꯄ ꯂꯥꯏꯕꯛ ꯊꯤꯕꯅꯤ ꯍꯥꯏꯅ ꯁ꯭ꯀꯨꯜ ꯑꯁꯤꯕꯨ ꯁꯦꯝꯒꯠ ꯁꯥꯒꯠꯄꯒꯤ ꯊꯕꯛ ꯇꯧꯔꯤꯕ ꯁꯕ ꯀꯟꯇ꯭ꯔꯦꯛꯇꯔ ꯂꯣꯡꯖꯝ ꯕꯤꯖꯥꯟꯗꯣꯅ ꯐꯣꯡꯗꯣꯛꯈ꯭ꯔꯦ꯫ ꯋꯥꯡꯒꯣꯏ ꯀꯦꯟꯗ꯭ꯔꯒꯤ MLA Khuraijam ꯂꯣꯀꯦꯟꯅ ꯄꯕꯤꯇꯦꯛ ꯍꯥꯏ ꯁ꯭ꯀꯨꯜꯒꯤ ꯐꯤꯕꯝ ꯍꯛꯊꯦꯡꯅꯅ ꯌꯦꯡꯁꯤꯜꯂꯒ ꯁ꯭ꯀꯨꯜ ꯑꯁꯤꯒꯤ ꯅꯧꯅ ꯁꯥꯕ ꯕꯤꯜꯗꯤꯡꯒꯤ ꯁꯔꯨꯛ ꯀ꯭ꯋꯥꯂꯤꯇꯤ ꯌꯥꯎꯗ꯭ꯔꯦ, ꯃꯔꯤ ꯂꯩꯅꯕꯁꯤꯡꯅ ꯑꯦꯛꯁꯟ ꯂꯧꯈꯠꯄꯤꯌꯨ ꯍꯥꯏꯅ ꯄ꯭ꯔꯦꯁꯇ ꯐꯣꯡꯗꯣꯔꯛꯈꯤꯕ ꯋꯥꯐꯝ ꯑꯗꯨꯕꯨ ꯌꯥꯅꯤꯡꯗꯕ ꯐꯣꯡꯗꯣꯛꯇꯨꯅ ꯁ꯭ꯀꯨꯜ ꯑꯁꯤꯒꯤ ꯀ꯭ꯂꯥꯁꯔꯨꯝ ꯑꯅꯤꯕꯨ ꯁꯦꯝꯒꯠ ꯁꯥꯒꯠꯄꯒꯤ ꯊꯕꯛ ꯇꯧꯔꯤꯕ ꯁꯕ ꯀꯟꯇ꯭ꯔꯦꯛꯇꯔ ꯂꯣꯡꯖꯝ ꯕꯤꯖꯥꯟꯗꯣꯅ ꯉꯁꯤ ꯄꯥꯎꯃꯤꯁꯤꯡꯒ ꯎꯅꯕꯗ ꯍꯥꯏ, ꯄꯕꯤꯇꯦꯛ ꯍꯥꯏ ꯁ꯭ꯀꯨꯜ ꯑꯁꯤꯒꯤ ꯀꯝꯄ꯭ꯂꯦꯛꯁ ꯃꯅꯨꯡꯗ ꯔꯥꯁꯇ꯭ꯔꯤꯌꯥ ꯃꯥꯙ꯭ꯌꯃꯤꯛ ꯁꯤꯈ꯭ꯌꯥ ꯑꯚꯤꯌꯥꯟ, RMSAꯒꯤ ꯃꯈꯥꯗ ꯁꯦꯝꯒꯠ ꯁꯥꯒꯠꯄꯒꯤ ꯊꯕꯛ ꯀꯟꯅ ꯆꯠꯊꯔꯤꯕ ꯁꯦꯝꯒꯠꯄ ꯂꯣꯏꯗ꯭ꯔꯤꯕ ꯁ꯭ꯀꯨꯜꯒꯤ ꯀ꯭ꯂꯥꯁꯔꯨꯝ ꯑꯅꯤꯕꯨ ꯀ꯭ꯋꯥꯂꯤꯇꯤ ꯌꯥꯎꯗ꯭ꯔꯦ ꯍꯥꯏꯅ MLA Khuraijam ꯂꯣꯀꯦꯟꯅ ꯃꯤꯌꯥꯝꯗ ꯂꯥꯟꯅ ꯎꯍꯟꯅꯕ ꯍꯣꯠꯅꯈꯤꯕ ꯊꯧꯑꯣꯡ ꯑꯗꯨ ꯂꯥꯏꯕꯛ ꯊꯤꯕꯅꯤ꯫ ꯍꯧꯖꯤꯛ ꯁꯦꯝꯒꯠ ꯁꯥꯒꯠꯂꯤꯕ ꯀ꯭ꯂꯥꯁꯔꯨꯝ ꯑꯅꯤ ꯑꯗꯨꯒꯤ ꯐꯥꯔꯁ ꯏꯟꯁꯇꯣꯜꯃꯦꯟꯠ ꯐꯪꯕꯗ ꯉꯥꯏꯔꯤ꯫ ꯁꯦꯀꯦꯟ ꯏꯟꯁꯇꯣꯜꯃꯦꯟꯠꯀꯤ ꯁꯦꯟꯐꯝ ꯀꯟꯅ ꯇꯥꯟꯅꯔꯤ꯫ ꯁ꯭ꯀꯨꯜꯒꯤ ꯀ꯭ꯂꯥꯁꯔꯨꯝ ꯑꯅꯤ ꯑꯗꯨ ꯁꯥꯕ ꯂꯣꯏꯔꯦ ꯍꯥꯏꯗꯨꯅ ꯁꯔꯀꯥꯔꯗ ꯈꯨꯠꯁꯤꯟꯅꯈꯤꯕꯁꯨ ꯂꯩꯇ꯭ꯔꯤ꯫ ꯁꯥꯕ ꯂꯣꯏꯔꯦ ꯍꯥꯏꯗꯨꯅ ꯀꯝꯄ꯭ꯂꯤꯁꯟ ꯔꯤꯄꯣꯔꯠ ꯄꯤꯈꯤꯕꯁꯨ ꯂꯩꯇ꯭ꯔꯤ꯫ ꯍꯧꯖꯤꯛ ꯀ꯭ꯂꯥꯁꯔꯨꯝ ꯑꯅꯤ ꯑꯗꯨꯒꯤ ꯁꯥꯕ ꯂꯣꯏꯁꯤꯟꯗꯅ ꯂꯩꯔꯤꯕ ꯁꯤꯂꯤꯡꯒꯤ ꯁꯔꯨꯛ ꯑꯗꯨ ꯁꯦꯝꯒꯠ ꯁꯥꯒꯠꯄ ꯂꯣꯏꯁꯤꯟꯅꯅꯕ ꯋꯥ ꯁꯤꯖꯤꯟꯅꯗꯨꯅ ꯀꯥꯏꯔꯪꯂꯒ ꯊꯝꯕꯅꯤ꯫ ꯁꯤꯂꯤꯡ ꯍꯥꯞꯅꯅꯕ ꯀꯥꯏꯔꯪꯂꯒ ꯊꯝꯕ ꯃꯐꯝꯗ MLAꯅ ꯌꯦꯡꯂꯒ ꯍꯦꯛꯇ ꯀ꯭ꯋꯥꯂꯤꯇꯤ ꯀꯟꯇ꯭ꯔꯣꯜ ꯇꯧꯗꯦ ꯍꯥꯏꯕꯗꯤ ꯂꯥꯟꯒꯅꯤ꯫ ꯃꯅꯤꯄꯨꯔꯒꯤ ꯆꯤꯐ ꯃꯤꯅꯤꯁꯇꯔ N ꯕꯤꯔꯦꯟꯒꯤ ꯃꯈꯥꯗ ꯄꯥꯏꯈꯠꯂꯤꯕ ꯁ꯭ꯀꯨꯜ ꯐꯒꯠꯍꯟꯁꯤ ꯃꯤꯁꯟ ꯐꯦꯖ 2ꯒꯤ ꯃꯈꯥꯗ ꯁꯥꯕ ꯄꯕꯤꯇꯦꯛ ꯍꯥꯏ ꯁ꯭ꯀꯨꯜꯒꯤ ꯕꯤꯜꯗꯤꯡ ꯍꯥꯏꯅ ꯍꯦꯛꯇ ꯃꯤꯌꯥꯝꯗ ꯂꯥꯟꯅ ꯁꯟꯗꯣꯛꯄ ꯇꯧꯕꯤꯒꯅꯨ꯫ ꯃꯤꯗꯤꯌꯥꯗ MLAꯅ ꯐꯣꯡꯗꯣꯛꯀꯦ ꯍꯥꯏꯔꯒꯁꯨ ꯅꯤꯡꯊꯤꯅ ꯀꯨꯞꯅ ꯌꯦꯡꯁꯤꯜꯂꯒ ꯐꯣꯡꯗꯣꯛꯄꯤꯌꯨ ꯍꯥꯏꯅ ꯄꯕꯤꯇꯦꯛ ꯍꯥꯏ ꯁ꯭ꯀꯨꯜꯒꯤ RMSAꯒꯤ ꯃꯈꯥꯗ ꯀ꯭ꯂꯥꯁꯔꯨꯝ ꯑꯅꯤꯕꯨ ꯁꯦꯝꯒꯠ ꯁꯥꯒꯠꯄꯒꯤ ꯊꯕꯛ ꯇꯧꯔꯤꯕ ꯁꯕ ꯀꯟꯇ꯭ꯔꯦꯛꯇꯔ ꯂꯣꯡꯖꯝ ꯕꯤꯖꯥꯟꯗꯣꯅ ꯐꯣꯡꯗꯣꯔꯛꯂꯤ꯫ ꯃꯅꯤꯄꯨꯔꯗ ꯅꯦꯚꯥ ꯄ꯭ꯔꯣꯖꯦꯛ ꯑꯊꯨꯕ ꯃꯇꯝꯗ ꯃꯥꯏ ꯄꯥꯛꯅ ꯄꯥꯏꯈꯠꯅꯅꯕꯒꯤ ꯃꯇꯥꯡꯗ ꯈꯟꯅꯈ꯭ꯔꯦ꯫ ꯔꯥꯖ꯭ꯌ ꯁꯚꯥꯒꯤ Committee on Information and Communication Technology Managementꯀꯤ study visit ꯑꯃ ꯉꯁꯤ ꯏꯝꯐꯥꯜꯗ ꯊꯨꯡꯂꯈ꯭ꯔꯦ꯫ ꯂꯣꯏꯅꯅ ꯋꯥꯟ ꯅꯦꯁꯟ ꯋꯥꯟ ꯑꯦꯄ꯭ꯂꯤꯀꯦꯁꯟꯒꯤ ꯃꯈꯥꯗ ꯄꯤꯔꯤꯕ ꯈꯨꯗꯣꯡꯆꯥꯕꯁꯤꯡꯒꯤ ꯐꯤꯆꯔꯁꯤꯡ ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯃꯁꯤꯒꯤ ꯏꯝꯄ꯭ꯂꯤꯃꯦꯟꯇꯦꯁꯟꯒꯤ ꯁ꯭ꯇꯦꯇꯁꯁꯤꯡ ꯑꯗꯨ ꯔꯥꯖ꯭ꯌ ꯁꯚꯥꯗ ꯏꯝꯄ꯭ꯂꯤꯃꯦꯟꯇꯦꯁꯟꯒꯤꯗꯃꯛ ꯃꯁꯤꯒꯤ ꯁꯁꯇꯦꯅꯦꯕꯤꯂꯤꯇꯤꯁꯤꯡ ꯑꯗꯨ ꯑꯦꯁꯦꯁ ꯇꯧꯅꯕꯒꯤ ꯃꯇꯥꯡꯗ Ministry of Electronic and Information Technology and Ministry of Parliamentary Affairsꯅ ꯃꯅꯤꯄꯨꯔ ꯑꯦꯁꯦꯝꯕ꯭ꯂꯤꯒꯤ ꯁꯦꯀ꯭ꯔꯦꯇꯔꯤꯁꯤꯡꯒ ꯈꯟꯅ ꯅꯩꯅꯈ꯭ꯔꯦ꯫ ꯃꯤꯇꯤꯡ ꯑꯗꯨꯗ ꯀꯃꯤꯇꯤꯒꯤ ꯆꯤꯌꯔꯃꯦꯟꯅ welcome address ꯄꯤꯔꯗꯨꯅ ꯀꯃꯤꯇꯤ ꯑꯁꯤꯒꯤ ꯄꯔꯄꯣꯁ ꯑꯁꯤ ꯔꯥꯖ꯭ꯌ ꯁꯚꯥꯒꯤ ꯋꯥꯔꯀꯤꯡꯗ ꯏꯟꯐꯣꯔꯃꯦꯁꯟ ꯑꯃꯁꯨꯡ ꯇꯦꯛꯅꯣꯂꯣꯖꯤ ꯁꯤꯖꯤꯟꯅꯕ ꯍꯦꯟꯒꯠꯍꯟꯅꯕ ꯑꯃꯗꯤ ꯄ꯭ꯔꯃꯣꯠ ꯇꯧꯕ ꯍꯦꯟꯒꯠꯍꯟꯅꯕꯒꯤꯗꯃꯛꯇꯅꯤ꯫ ꯇꯦꯛꯅꯣꯂꯣꯖꯤ ꯁꯤꯖꯤꯟꯅꯕꯒꯤ ꯃꯔꯝꯗ ꯑꯦꯋꯥꯔꯅꯦꯁ ꯍꯦꯟꯒꯠꯂꯛꯄ ꯑꯁꯤꯅ ꯔꯥꯖ꯭ꯌ ꯁꯚꯥꯒꯤ ꯐꯪꯁꯟꯁꯤꯡꯗ ꯍꯦꯟꯅ ꯀꯥꯟꯅꯕ ꯀꯌꯥ ꯄꯤꯔꯤ꯫ ꯀꯃꯤꯇꯤ ꯑꯁꯤꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯆꯍꯤ ꯆꯨꯞꯄ ꯗꯤꯖꯤꯇꯦꯂꯤ ꯗꯤꯕꯂꯞ ꯇꯧꯏ ꯍꯥꯏꯕꯗꯨ ꯈꯪꯅꯅꯕ ꯑꯃꯁꯨꯡ ꯍꯧꯖꯤꯛ ꯐꯥꯎꯕꯗ ꯅꯦꯚꯥ ꯄ꯭ꯔꯣꯖꯦꯛꯀ ꯃꯔꯤ ꯂꯩꯅꯕ ꯄ꯭ꯔꯣꯒ꯭ꯔꯦꯁꯁꯤꯡ ꯈꯪꯅꯅꯕ ꯃꯤꯠꯌꯦꯡ ꯊꯝꯂꯤ꯫ ꯅꯦꯚꯥ ꯄ꯭ꯔꯣꯖꯦꯛ ꯑꯁꯤ ꯏ-ꯕꯤꯙꯥꯟ ꯄ꯭ꯔꯣꯖꯦꯛꯀꯤ ꯃꯈꯥꯗ ꯗꯤꯕꯂꯞ ꯇꯧꯈꯤꯕꯅꯤ꯫ ꯂꯨꯈꯣꯁꯩꯖꯥꯎꯒꯤ ꯗ꯭ꯔꯒ ꯀꯦꯁꯇ ꯂꯩꯉꯥꯛꯅ ꯑꯄꯤꯜ ꯇꯧꯔꯛꯈ꯭ꯔꯦ꯫ ꯆꯩꯔꯥꯛ ꯄꯤꯕ ꯉꯝꯗ꯭ꯔꯒꯗꯤ ꯋꯥꯔ ꯑꯣꯟ ꯗ꯭ꯔꯒ ꯑꯔꯦꯝꯕ ꯇꯥꯒꯅꯤ꯫ NDPS ꯀꯣꯔꯠꯅ Special Trial Case Number 100 of 2018ꯒ ꯃꯔꯤ ꯂꯩꯅꯅ ꯂꯨꯈꯣꯁꯩꯖꯥꯎ ꯑꯃꯗꯤ ꯃꯍꯥꯛꯀ ꯂꯣꯏꯅꯕ ꯃꯤꯑꯣꯏ 11ꯕꯨ ꯗ꯭ꯔꯒ ꯇ꯭ꯔꯥꯐꯤꯀꯤꯡꯗ ꯆꯦꯟꯅꯕꯒꯤ ꯈꯨꯗꯝ ꯆꯥꯡꯗꯝ ꯃꯌꯥꯝ ꯑꯃ ꯂꯩꯅ ꯆꯤꯡꯅꯅꯤꯡꯉꯥꯏ ꯑꯣꯏꯕ ꯋꯥꯌꯦꯜ ꯑꯃꯗ ꯃꯔꯥꯜ ꯂꯩꯇꯦ ꯍꯥꯏꯗꯨꯅ ꯊꯥꯗꯣꯛꯈꯤꯕ ꯑꯗꯨꯒꯤ ꯃꯇꯥꯡꯗ ꯃꯇꯝ ꯀꯨꯏꯔꯕꯒꯤ ꯇꯨꯡꯗ ꯃꯅꯤꯄꯨꯔ ꯂꯩꯉꯥꯛꯅ ꯑꯦꯄ꯭ꯔꯤꯜ 26, 2022ꯗ ꯑꯄꯤꯜ ꯊꯥꯡꯒꯠꯂꯛꯄꯗ 3.5 ꯀꯂꯦꯛꯇꯤꯚꯅ ꯅꯨꯡꯉꯥꯏꯕ ꯐꯣꯡꯗꯣꯔꯛꯂꯤ꯫ ꯀꯂꯦꯛꯇꯤꯚꯀꯤ ꯃꯥꯏꯀꯩꯗꯒꯤ ꯁꯨꯄ꯭ꯔꯤꯝ ꯀꯣꯔꯠꯅ ꯑꯦꯄ꯭ꯔꯤꯜ 29, 2022ꯗ ꯄꯤꯈꯤꯕ ꯌꯥꯊꯪꯒꯤ ꯃꯇꯨꯡ ꯏꯟꯅ ꯀꯦꯁ ꯑꯁꯤ ꯗꯤꯄꯣꯖꯤꯇꯦꯠ ꯍꯦꯛ ꯇꯧꯕꯒ ꯁ꯭ꯇꯦꯠ ꯂꯩꯉꯥꯛꯀꯤ ꯀ꯭ꯔꯤꯃꯤꯅꯦꯜ ꯑꯄꯤꯜꯒꯤ ꯆꯦꯔꯣꯜ ꯀꯣꯄꯤ ꯑꯃꯗꯤ ꯎꯕ ꯐꯪꯒꯅꯤ ꯊꯥꯖꯩ ꯍꯥꯏꯔꯤ꯫ ꯃꯅꯤꯄꯨꯔ ꯒꯚꯔꯟꯃꯦꯟꯠꯅ ꯁꯨꯄ꯭ꯔꯤꯝ ꯀꯣꯔꯠꯇ ꯄꯤꯈꯤꯕ ꯑꯦꯐꯤꯗꯦꯚꯤꯠ ꯑꯗꯨꯗ ꯒꯚꯔꯟꯃꯦꯟꯠꯅ 2021ꯒꯤ ꯃꯥꯔꯆ 18ꯗ ꯈꯪꯍꯜꯂꯛꯄꯒꯤ ꯃꯇꯨꯡ ꯏꯟꯅ ꯗꯤꯄꯨꯇꯤ ꯁꯦꯀ꯭ꯔꯦꯇꯔꯤ ꯂꯣꯅ ꯀ꯭ꯔꯤꯃꯤꯅꯦꯜ ꯑꯄꯤꯜ ꯁꯦꯝ ꯁꯥꯏ ꯍꯥꯏꯕꯁꯤꯅꯤ꯫ ꯅꯨꯡꯉꯥꯏꯔꯤꯕꯗꯤ ꯃꯅꯤꯄꯨꯔ ꯒꯚꯔꯟꯃꯦꯟꯠꯅ ꯂꯨꯈꯣꯁꯩꯖꯥꯎ ꯀꯦꯁꯀ ꯃꯔꯤ ꯂꯩꯅꯅ ꯀ꯭ꯔꯤꯃꯤꯅꯦꯜ ꯑꯄꯤꯜ ꯐꯥꯏꯜ ꯇꯧꯏ ꯍꯥꯏꯔꯤꯕꯁꯤ 3.5 ꯀꯂꯦꯛꯇꯤꯚꯀꯤ ꯃꯦꯝꯕꯔꯁꯤꯡꯅ ꯂꯤꯐꯧ ꯑꯄꯤꯜ ꯇꯧꯕꯤꯅꯅꯕ ꯍꯥꯏꯖꯕ ꯀꯦꯁ ꯑꯁꯤꯒꯤ ꯋꯥꯌꯦꯜ 2021ꯒꯤ ꯑꯦꯄ꯭ꯔꯤꯜ 26 ꯐꯥꯎꯕ ꯆꯠꯊꯔꯤꯉꯩ ꯑꯗꯨꯗꯗꯤ ꯍꯥꯏ ꯀꯣꯔꯠ ꯑꯣꯐ ꯃꯅꯤꯄꯨꯔꯗ ꯄꯤꯁꯤꯜꯂꯛꯈꯤꯕ ꯂꯩꯇꯦ꯫ ꯀꯔꯤꯒꯨꯝꯕ State Government High Court of ꯃꯅꯤꯄꯨꯔꯗ ꯑꯄꯤꯜ ꯆꯠꯂꯝꯕ ꯇꯥꯔꯒꯗꯤ ꯑꯄꯤꯜ ꯆꯠꯄꯤꯅꯅꯕ 3.5 ꯀꯂꯦꯛꯇꯤꯚꯅ ꯁꯨꯄ꯭ꯔꯤꯝ ꯀꯣꯔꯠꯇ ꯑꯃꯨꯛ ꯋꯥꯀꯠꯂꯨꯕꯒꯤ ꯃꯊꯧ ꯇꯥꯗꯦ꯫ ꯑꯗꯨꯕꯨ ꯁ꯭ꯇꯦꯠ ꯂꯩꯉꯥꯛꯅ ꯇꯧꯗꯕꯗꯒꯤ NDPS judgement ꯑꯗꯨ ꯁꯤꯡꯅꯗꯨꯅ 3.5 ꯀꯂꯦꯛꯇꯤꯚꯅ ꯁ꯭ꯄꯦꯁꯦꯜ ꯂꯤꯚ ꯄꯤꯇꯤꯁꯟ ꯑꯃ ꯁꯨꯄ꯭ꯔꯤꯝ ꯀꯣꯔꯠꯇ ꯊꯝꯈꯤꯕꯅꯤ꯫ ꯑꯃꯔꯣꯝꯗ ꯍꯥꯏ ꯀꯣꯔꯠ ꯑꯣꯐ ꯃꯅꯤꯄꯨꯔꯗ NDPSꯀꯤ ꯖꯖꯃꯦꯟꯠ ꯑꯗꯨ ꯁꯤꯡꯅꯗꯨꯅ ꯀꯂꯦꯛꯇꯤꯚꯅ ꯁ꯭ꯄꯦꯁꯦꯜ ꯂꯤꯚ ꯄꯤꯇꯤꯁꯟ ꯊꯥꯡꯒꯠꯄ ꯃꯇꯝꯗꯗꯤ ꯄꯤꯇꯤꯁꯅꯔꯁꯤꯡ ꯑꯁꯤ ꯚꯤꯛꯇꯤꯝ ꯅꯠꯇꯦ, ꯑꯗꯨꯅ ꯑꯄꯤꯜ ꯆꯠꯄꯒꯤ ꯔꯥꯏꯠ ꯂꯩꯇꯦ ꯍꯥꯏꯗꯨꯅ ꯑꯄꯤꯜ ꯂꯧꯕꯤꯈꯤꯗꯦ꯫ ꯑꯗꯨꯕꯨ ꯁꯨꯄ꯭ꯔꯤꯝ ꯀꯣꯔꯠꯅ ꯃꯊꯣꯡ ꯍꯨꯛꯇꯕ ꯗ꯭ꯔꯒ ꯇ꯭ꯔꯥꯐꯤꯀꯤꯡ ꯀꯦꯁ ꯑꯁꯤꯗ ꯚꯤꯛꯇꯤꯝ ꯍꯥꯏꯕ ꯋꯥꯍꯩ ꯑꯃ ꯁꯤꯖꯤꯟꯅꯈꯤꯕ ꯑꯗꯨ ꯌꯦꯡꯁꯤꯟꯅꯅꯕ ꯑꯋꯥꯕ ꯄꯤꯕꯤꯕꯒꯤ ꯅꯨꯡꯉꯥꯏꯕꯁꯨ ꯐꯥꯎꯏ꯫ ꯂꯩꯕꯥꯛꯀꯤ ꯑꯋꯥꯡꯕ ꯀꯣꯔꯠ ꯑꯁꯤꯅ ꯀ꯭ꯔꯤꯃꯤꯅꯦꯜ ꯂꯣ ꯑꯣꯐ ꯏꯟꯗꯤꯌꯥꯗ ꯚꯤꯛꯇꯤꯝꯒꯤ ꯗꯤꯐꯤꯅꯤꯁꯟ ꯄꯤꯕꯗ ꯌꯥꯝꯅ ꯅꯦꯔꯣ ꯑꯣꯏꯅ ꯗꯤꯐꯤꯅꯤꯁꯟ ꯄꯤꯔꯤꯕ ꯑꯁꯤ ꯍꯦꯟꯅ ꯄꯥꯛꯊꯣꯛ ꯆꯥꯎꯊꯣꯛꯅ ꯋꯥꯍꯟꯊꯣꯛ ꯍꯟꯗꯣꯛꯂꯒꯗꯤ UN Declaration of Basic Principle of Justice for Victim of Crime and Abuse of War 1985ꯀꯤ ꯃꯈꯥꯗ ꯑꯥꯔꯊ ꯄꯥꯛꯊꯣꯛꯅ ꯍꯟꯕꯤꯔꯒꯗꯤ ꯏꯟꯗꯤꯌꯥꯅ ꯗ꯭ꯔꯒꯀꯤ ꯋꯥꯍꯟꯊꯣꯛꯅ ꯂꯣꯏꯕ ꯅꯥꯏꯗ꯭ꯔꯕ ꯑꯋꯥ ꯃꯩꯁꯥ ꯈꯥꯡꯂꯤꯕ ꯗ꯭ꯔꯒ ꯁꯤꯖꯤꯟꯅꯕꯁꯤꯡ ꯑꯃꯗꯤ ꯃꯈꯣꯏꯒꯤ ꯏꯃꯨꯡꯁꯤꯡꯁꯨ ꯗ꯭ꯔꯒ ꯇ꯭ꯔꯥꯐꯤꯀꯤꯡꯗ ꯆꯦꯟꯅꯕꯁꯤꯡ ꯋꯥꯌꯦꯜ ꯆꯠꯊꯕꯗ ꯁꯔꯨꯛ ꯌꯥꯕꯒꯤ ꯃꯐꯝ ꯐꯪꯕ ꯉꯝꯒꯅꯤ꯫ ꯉꯁꯤ ꯑꯣꯏꯔꯤꯕ ꯐꯤꯕꯝꯗ ꯀ꯭ꯔꯣꯔ ꯀꯌꯥꯗ ꯆꯦꯟꯅꯕ ꯗ꯭ꯔꯒ ꯂꯂꯣꯟꯕ ꯑꯃꯠꯇ ꯆꯩꯔꯥꯛ ꯄꯤꯕ ꯉꯝꯗꯕ ꯑꯁꯤꯅꯤ꯫ ꯗ꯭ꯔꯒ ꯀ꯭ꯔꯣꯔ ꯀꯌꯥ ꯐꯥꯒꯠꯂꯒ ꯗ꯭ꯔꯒ ꯂꯂꯣꯟꯕꯗ ꯆꯦꯟꯅꯕ ꯑꯃ ꯐꯥꯎꯕ ꯆꯩꯔꯥꯛ ꯄꯤꯕ ꯉꯝꯗ꯭ꯔꯒꯗꯤ ꯁ꯭ꯇꯦꯠꯀꯤ ꯋꯥꯔ ꯑꯣꯟ ꯗ꯭ꯔꯒ ꯑꯃꯗꯤ ꯄ꯭ꯔꯥꯏꯝ ꯃꯤꯅꯤꯁꯇꯔꯒꯤ ꯅꯁꯥ ꯃꯨꯛꯇ ꯚꯥꯔꯠ ꯑꯚꯤꯌꯥꯟ ꯑꯁꯤ ꯈꯨꯠꯇꯤ ꯌꯥꯎꯗꯕ ꯋꯥꯍꯩ ꯈꯛꯇ ꯐꯖꯕ ꯑꯣꯏꯔꯒ ꯑꯔꯦꯝꯕ ꯇꯥꯒꯅꯤ ꯍꯥꯏꯔꯤ꯫ ꯅꯥꯀꯜ ꯑꯃꯔꯣꯝꯗ, ꯂꯣꯛꯄ ꯂꯣꯏꯈ꯭ꯔꯕ ꯄꯣꯄꯤ ꯄꯥꯝꯕꯤ ꯌꯥꯟꯊꯠꯄꯒꯤ ꯃꯍꯨꯠꯇ ꯎꯃꯪ ꯀꯣꯛꯊꯣꯛꯂꯒ ꯊꯥꯅꯅꯕ ꯍꯣꯠꯅꯔꯤꯕꯁꯤ ꯊꯤꯡꯁꯤ, ꯚꯥꯒꯆꯟꯗ꯭ꯔ꯫ ꯂꯣꯛꯄ ꯂꯣꯏꯈ꯭ꯔꯕ ꯄꯣꯄꯤ ꯄꯥꯝꯕꯤ ꯌꯥꯟꯊꯠꯂꯒ ꯋꯥꯔ ꯑꯣꯟ ꯗ꯭ꯔꯒ ꯃꯥꯏ ꯄꯥꯛꯂꯦ ꯍꯥꯏꯗꯨꯅ ꯂꯥꯎꯕꯒꯤ ꯃꯍꯨꯠ ꯎꯃꯪ ꯀꯣꯛꯊꯣꯛꯂꯒ ꯄꯣꯄꯤ ꯄꯥꯝꯕꯤ ꯊꯥꯅꯅꯕ ꯍꯣꯠꯅꯔꯤꯕꯁꯤꯡ ꯊꯤꯡꯁꯤ꯫ ꯊꯥꯖꯕ ꯄꯤꯈꯤꯕ ꯋꯥꯐꯝ ꯀꯌꯥ ꯊꯕꯛ ꯑꯣꯏꯅ ꯄꯥꯡꯊꯣꯛꯄ ꯉꯝꯗꯕ BJPꯒꯤ ꯂꯩꯉꯥꯛ ꯑꯁꯤ ꯗꯦꯐꯤꯁꯤꯠ ꯑꯃꯗꯤ ꯑꯣꯚꯔꯗ꯭ꯔꯥꯐ ꯇꯥꯔꯕꯅꯤ꯫ ꯂꯩꯉꯥꯛ ꯑꯁꯤꯗꯒꯤ ꯃꯤꯌꯥꯝꯅ ꯑꯥꯁꯥ ꯇꯧꯅꯤꯡꯉꯥꯏ ꯂꯩꯇꯦ꯫ ꯀꯣꯡꯒ꯭ꯔꯦꯁꯀꯤ ꯂꯩꯉꯥꯛ ꯍꯜꯂꯛꯂꯕ ꯃꯇꯝꯗ ꯃꯤꯌꯥꯝꯒꯤ ꯏꯍꯨꯜ ꯈꯪꯅ ꯊꯕꯛ ꯄꯥꯏꯈꯠꯇꯨꯅ ꯑꯍꯣꯡꯕ ꯑꯃ ꯄꯨꯔꯛꯄ ꯉꯝꯒꯅꯤ ꯍꯥꯏꯅ MPCCꯒꯤ ꯄ꯭ꯔꯦꯁꯤꯗꯦꯟꯠ K Meghachandra MLAꯅ ꯍꯥꯏꯈ꯭ꯔꯦ꯫ ꯋꯥꯐꯝ ꯑꯁꯤ ꯂꯥꯏꯅꯤꯡꯊꯧ ꯄꯨꯔꯩꯔꯣꯝꯕ ꯑꯉꯣꯝ ꯁꯂꯥꯏ ꯑꯄꯨꯟꯕ ꯂꯨꯞꯅ ꯁꯤꯟꯗꯨꯅ ꯉꯁꯤ ꯁꯖꯤꯕꯨ ꯊꯥꯒꯤ ꯑꯔꯣꯏꯕ ꯎꯁꯤꯜꯒꯤ ꯊꯧꯔꯝ ꯀꯣꯡꯕ ꯃꯔꯨꯞ ꯂꯥꯏꯐꯝꯂꯦꯟꯗ ꯄꯥꯡꯊꯣꯛꯄꯗ ꯃꯦꯘꯆꯟꯗ꯭ꯔꯅ ꯍꯥꯏꯈꯤꯕꯅꯤ꯫ ꯃꯍꯩꯂꯣꯏꯁꯪꯁꯤꯡꯒꯤ ꯑꯀꯣꯏꯕꯗ ꯍꯤꯗꯥꯛ ꯃꯅꯥꯒꯤ ꯄꯣꯠꯂꯝꯁꯤꯡ ꯃꯅꯤꯡ ꯇꯝꯅ ꯌꯣꯜꯂꯦ꯫ Cigarette and Other Tobacco Product Prohibition of Advertisement and Regulation of Trade and Commerce Production, Supply and Distribution Act, ꯀꯣꯠꯄꯥ 2003ꯒꯤ ꯃꯇꯨꯡ ꯏꯟꯅ ꯃꯍꯩꯂꯣꯏꯁꯪꯁꯤꯡꯒꯤ ꯈꯣꯡꯀꯥꯞ 100ꯒꯤ ꯑꯀꯣꯏꯕꯗ ꯍꯤꯗꯥꯛ ꯃꯅꯥꯒꯤ ꯄꯣꯠꯂꯝꯁꯤꯡ ꯌꯣꯟꯕ ꯌꯥꯗꯦ ꯍꯥꯏꯔꯕꯁꯨ ꯍꯧꯖꯤꯛ ꯁ꯭ꯇꯦꯠ ꯑꯁꯤꯒꯤ ꯃꯐꯝ ꯈꯨꯗꯤꯡꯃꯛꯇ ꯂꯩꯔꯤꯕ ꯃꯍꯩꯂꯣꯏꯁꯪꯁꯤꯡꯒꯤ ꯑꯀꯣꯏꯕꯗ ꯍꯤꯗꯥꯛ ꯃꯅꯥꯒꯤ ꯄꯣꯠꯂꯝꯁꯤꯡ ꯑꯄꯟꯕ ꯂꯩꯇꯅ ꯌꯣꯜꯂꯤ꯫ ꯑꯥꯏꯟꯅ ꯌꯥꯗꯕ ꯃꯑꯣꯡꯗ ꯃꯍꯩꯂꯣꯏꯁꯪꯁꯤꯡꯒꯤ ꯑꯀꯣꯏꯕꯗ ꯍꯤꯗꯥꯛ ꯃꯅꯥꯒꯤ ꯄꯣꯠꯂꯝꯁꯤꯡ ꯑꯄꯟꯕ ꯂꯩꯇꯅ ꯌꯣꯜꯂꯤꯕ ꯑꯁꯤ ꯃꯍꯩꯔꯣꯏꯁꯤꯡꯒꯤ ꯇꯨꯡꯒꯤ ꯄꯨꯟꯁꯤꯒꯤ ꯌꯦꯡꯂꯒ ꯈꯨꯗꯛꯇ ꯊꯤꯡꯕꯤꯅꯅꯕꯒꯤꯗꯃꯛ ꯆꯦꯟꯖ ꯐꯣꯔ ꯕꯦꯇꯔ ꯃꯅꯤꯄꯨꯔ, CFBMꯅ ꯃꯅꯤꯄꯨꯔ ꯒꯚꯔꯟꯃꯦꯟꯠꯀꯤ ꯄꯨꯛꯅꯤꯡ ꯆꯤꯡꯁꯤꯜꯂꯛꯂꯤ꯫ India Government Ministry of Law and Justiceꯅ gazette notification ꯊꯣꯛꯇꯨꯅ ꯀꯣꯠꯐꯥ ꯑꯦꯛꯀꯤ ꯁꯦꯛꯁꯟ 6ꯀꯤ ꯃꯈꯥꯗ ꯍꯤꯗꯥꯛ ꯃꯅꯥꯒꯤ ꯄꯣꯠꯂꯝꯁꯤꯡ ꯄꯤꯛꯂꯤꯕ ꯑꯉꯥꯡꯁꯤꯡꯗ ꯌꯣꯟꯕ ꯌꯥꯗꯦ, ꯂꯣꯏꯅꯅ ꯃꯍꯩꯂꯣꯏꯁꯪꯒꯤ ꯑꯀꯣꯏꯕꯗ ꯍꯤꯗꯥꯛ ꯃꯅꯥꯒꯤ ꯄꯣꯠꯂꯝꯁꯤꯡ ꯌꯣꯟꯕ ꯌꯥꯗꯦ ꯍꯥꯏꯅ ꯃꯌꯦꯛ ꯁꯦꯡꯅ ꯐꯣꯡꯗꯣꯛꯇꯨꯅ ꯂꯩꯈ꯭ꯔꯦ꯫ ꯃꯁꯤꯅ ꯃꯔꯝ ꯑꯣꯏꯔꯒ ꯃꯍꯩꯂꯣꯏꯁꯪ ꯈꯨꯗꯤꯡꯃꯛꯇ ꯇꯣꯕꯦꯀꯣ ꯐ꯭ꯔꯤ ꯖꯣꯟꯅꯤ ꯍꯥꯏꯕ ꯄꯣꯁꯇꯔ ꯑꯃꯁꯨꯡ ꯕꯦꯅꯔ ꯊꯦꯠꯍꯟꯕꯒꯤ ꯊꯧꯑꯣꯡꯁꯤꯡ ꯆꯠꯊꯔꯤꯕꯅꯤ꯫ ꯑꯗꯨꯕꯨ ꯏꯟꯁꯇꯤꯇ꯭ꯌꯨꯠꯁꯤꯡꯗ ꯇꯣꯕꯦꯀꯣ ꯐ꯭ꯔꯤ ꯖꯣꯟꯅꯤ ꯍꯥꯏꯕ ꯄꯣꯁꯇꯔ ꯑꯃꯁꯨꯡ ꯕꯦꯅꯔ ꯊꯦꯠꯂꯕꯁꯨ, ꯀꯣꯠꯐꯥ ꯑꯦꯛꯇ ꯌꯥꯎꯔꯤꯕ ꯋꯥꯐꯝ ꯑꯗꯨꯒꯤ ꯑꯣꯟꯅ ꯇꯩꯅꯕꯗ ꯏꯟꯁꯇꯤꯇ꯭ꯌꯨꯁꯟꯁꯤꯡꯒꯤ ꯑꯀꯣꯏꯕꯗ ꯍꯥꯡꯂꯤꯕ ꯗꯨꯀꯥꯟꯁꯤꯡꯗ ꯇꯣꯕꯦꯀꯣꯒꯤ ꯄꯣꯠꯂꯝꯁꯤꯡ ꯃꯔꯥꯡ ꯀꯥꯏꯅ ꯌꯣꯟꯕꯅ ꯑꯦꯛ ꯑꯁꯤꯅ ꯊꯝꯂꯤꯕ ꯑꯊꯤꯡꯕ ꯑꯁꯤꯒꯤ ꯀꯥꯟꯅꯐꯝ ꯈꯪꯗꯅ ꯂꯩꯔꯤ꯫ ꯀꯣꯠꯐꯥ ꯑꯦꯛꯅ ꯄꯤꯔꯤꯕ ꯋꯥꯐꯝꯗꯤ ꯇꯣꯕꯦꯀꯣꯒꯤ ꯄꯣꯠꯊꯣꯛ ꯑꯁꯤ ꯏꯟꯁꯇꯤꯇ꯭ꯌꯨꯁꯟꯁꯤꯡꯒꯤ ꯑꯀꯣꯏꯕꯗ ꯈꯣꯡꯀꯥꯞ 100ꯒꯤ ꯃꯅꯨꯡꯗ ꯌꯣꯟꯕ ꯌꯥꯔꯣꯏ꯫ ꯍꯥꯏꯔꯤꯕ ꯈꯣꯡꯀꯥꯞ 100 ꯑꯁꯤ ꯏꯟꯁꯇꯤꯇ꯭ꯌꯨꯁꯟ ꯑꯗꯨꯒꯤ ꯃꯄꯥꯟ ꯊꯪꯕ ꯕꯥꯎꯟꯗꯔꯤ ꯋꯥꯜꯗꯒꯤ ꯃꯁꯤꯡ ꯊꯤꯕ ꯍꯧꯒꯗꯕꯅꯤ꯫ ꯆꯍꯤ 18 ꯁꯨꯗ꯭ꯔꯤꯕ ꯃꯤ ꯑꯃꯠꯇꯅ ꯇꯣꯕꯦꯀꯣꯒꯤ ꯄꯣꯠꯊꯣꯛ ꯌꯣꯟꯕ ꯌꯥꯔꯣꯏ꯫ ꯇꯣꯕꯦꯀꯣꯒꯤ ꯄꯣꯠꯊꯣꯛ ꯌꯣꯜꯂꯤꯕ ꯑꯗꯨꯅ ꯀꯨꯞꯅ ꯌꯦꯡꯒꯗꯕ ꯑꯁꯤ ꯂꯩꯔꯤꯕ ꯃꯤ ꯑꯗꯨ ꯆꯍꯤ 18ꯒꯤ ꯃꯊꯛꯇ ꯂꯩꯕ ꯃꯤ ꯑꯣꯏꯒꯗꯕꯅꯤ ꯍꯥꯏꯕꯁꯤꯅꯤ꯫ ꯂꯣꯏꯅꯅ ꯑꯉꯥꯡꯗ ꯇꯣꯕꯦꯀꯣꯒꯤ ꯄꯣꯠꯊꯣꯛ ꯌꯣꯟꯕ ꯑꯥꯏꯟꯅ ꯌꯥꯗꯦ ꯍꯥꯏꯅ ꯗꯨꯀꯥꯟꯁꯤꯡ ꯑꯗꯨꯒꯤ ꯃꯃꯥꯡꯗ ꯊꯦꯠꯀꯗꯕꯅꯤ꯫ ꯀꯔꯤꯒꯨꯝꯕ ꯀꯣꯠꯐꯥ ꯑꯦꯛꯀꯤ ꯁꯦꯛꯁꯟ 6ꯇ ꯄꯜꯂꯤꯕ ꯋꯥꯐꯝꯁꯤꯡ ꯑꯁꯤ ꯀꯅꯥꯒꯨꯝꯕꯅ ꯊꯧꯑꯣꯏꯗꯗꯨꯅ ꯆꯍꯤ 18 ꯁꯨꯗ꯭ꯔꯤꯕ ꯑꯉꯥꯡ ꯑꯃꯗ ꯇꯣꯕꯦꯀꯣꯒꯤ ꯄꯣꯠꯊꯣꯛ ꯌꯣꯜꯂꯕꯗꯤ ꯂꯨꯄꯥ 200ꯒꯤ ꯐꯥꯏꯟ ꯊꯤꯒꯗꯕꯅꯤ꯫ ꯂꯣꯏꯅꯅ ꯏꯟꯁꯇꯤꯇ꯭ꯌꯨꯁꯟꯁꯤꯡꯒꯤ ꯑꯀꯣꯏꯕꯗ ꯇꯣꯕꯦꯀꯣꯒꯤ ꯄꯣꯠꯂꯝꯁꯤꯡ ꯌꯣꯜꯂꯕꯗꯤ ꯂꯨꯄꯥ 200 ꯐꯥꯏꯟ ꯊꯤꯍꯟꯒꯗꯕꯅꯤ ꯍꯥꯏꯕꯁꯤꯅꯤ꯫ ꯍꯤꯔꯝ ꯑꯁꯤꯒ ꯃꯔꯤ ꯂꯩꯅꯅ ꯆꯦꯟꯖ ꯐꯣꯔ ꯕꯦꯇꯔ ꯃꯅꯤꯄꯨꯔ, CFBMꯅ ꯄꯥꯎꯆꯦ ꯑꯁꯤꯗ ꯐꯣꯡꯗꯣꯛꯄ ꯃꯇꯨꯡ ꯏꯟꯅ, ꯀꯣꯠꯐꯥꯒꯤ ꯑꯦꯛ ꯑꯁꯤꯅ ꯇꯣꯕꯦꯀꯣꯒꯤ ꯄꯣꯠꯂꯝꯁꯤꯡ ꯌꯣꯟꯕꯗ ꯑꯊꯤꯡꯕ ꯊꯝꯂꯕꯁꯨ ꯁ꯭ꯇꯦꯠ ꯑꯁꯤꯗ ꯃꯈꯜ ꯃꯈꯥ ꯀꯌꯥꯒꯤ ꯇꯣꯕꯦꯀꯣꯒꯤ ꯄꯣꯠꯂꯝꯁꯤꯡ ꯆꯍꯤ 18 ꯁꯨꯗ꯭ꯔꯤꯕ ꯑꯉꯥꯡꯁꯤꯡꯗ ꯌꯣꯟꯕ ꯑꯃꯁꯨꯡ ꯁ꯭ꯀꯨꯜꯁꯤꯡꯒꯤ ꯑꯀꯣꯏꯕꯗ ꯃꯔꯥꯡ ꯀꯥꯏꯅ ꯌꯣꯜꯂꯤ꯫ ꯑꯁꯤꯒꯨꯝꯕ ꯊꯧꯑꯣꯡꯁꯤꯡ ꯑꯁꯤꯅ ꯁ꯭ꯇꯦꯠ ꯑꯁꯤꯒꯤ ꯍꯧꯒꯠꯂꯛꯂꯤꯕ ꯆꯍꯤ ꯅꯧꯔꯤꯕ ꯃꯍꯩꯔꯣꯏꯁꯤꯡꯕꯨ ꯑꯔꯥꯟꯕ ꯅꯤꯁꯥꯒꯤ ꯃꯥꯏꯀꯩꯗ ꯄꯨꯅꯅꯕ ꯍꯣꯠꯅꯕꯗ ꯑꯆꯧꯕ ꯃꯆꯥꯛ ꯑꯃ ꯑꯣꯏꯍꯜꯂꯤ꯫ ꯑꯁꯤꯒꯨꯝꯕ ꯐꯤꯕꯝ ꯑꯁꯤꯗꯒꯤ ꯂꯥꯛꯁꯤꯟꯅꯅꯕꯒꯤꯗꯃꯛ ꯁ꯭ꯇꯦꯠ ꯒꯚꯔꯟꯃꯦꯟꯠꯀꯤ ꯃꯔꯤ ꯂꯩꯅꯕ ꯗꯤꯄꯥꯔꯠꯃꯦꯟꯠꯅ ꯀꯨꯞꯅ ꯌꯦꯡꯁꯤꯟꯗꯨꯅ ꯈꯨꯗꯛꯇ ꯇꯣꯕꯦꯀꯣꯒꯤ ꯄꯣꯠꯂꯝ ꯌꯣꯟꯕ ꯊꯤꯡꯅꯅꯕ ꯈꯣꯡꯊꯥꯡ ꯂꯧꯈꯠꯄꯤꯌꯨ꯫ ꯑꯃꯔꯣꯝꯗ ꯁ꯭ꯇꯦꯠ ꯑꯁꯤꯒꯤ ꯃꯍꯩꯔꯣꯏꯁꯤꯡꯒꯤ ꯑꯣꯔꯒꯅꯥꯏꯖꯦꯁꯟꯁꯤꯡꯅꯁꯨ ꯑꯥꯏꯟꯅ ꯌꯥꯗꯕ ꯃꯑꯣꯡꯗ ꯏꯟꯁꯇꯤꯇ꯭ꯌꯨꯁꯟꯁꯤꯡꯒꯤ ꯑꯀꯣꯏꯕꯗ ꯂꯩꯕ ꯗꯨꯀꯥꯟ ꯀꯌꯥꯗ ꯇꯣꯕꯦꯀꯣꯒꯤ ꯄꯣꯠꯂꯝ ꯌꯣꯟꯕ ꯑꯁꯤ ꯊꯤꯡꯅꯅꯕꯒꯤꯗꯃꯛ ꯄꯨꯟꯅ ꯊꯧꯗꯥꯡ ꯂꯧꯃꯤꯟꯅꯕ ꯃꯊꯧ ꯇꯥꯔꯦ ꯍꯥꯏꯅꯁꯨ CFBMꯅ ꯃꯈꯥ ꯇꯥꯅ ꯐꯣꯡꯗꯣꯔꯛꯂꯤ꯫ ꯒꯥꯔꯤ ꯍꯨꯔꯥꯟꯕ ꯑꯅꯤ ꯐꯥꯔꯦ꯫ ꯕꯤꯁꯅꯨꯄꯨꯔ ꯗꯤꯁꯇ꯭ꯔꯤꯛ ꯄꯨꯂꯤꯁꯅ ꯉꯁꯤ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯅꯥꯎꯗꯥꯈꯣꯡ ꯆꯤꯡꯌꯥ ꯂꯩꯀꯥꯏꯗ ꯒꯥꯔꯤ ꯍꯨꯔꯥꯟꯕ ꯑꯅꯤ ꯍꯨꯔꯥꯜꯂꯛꯄ ꯒꯥꯔꯤ ꯑꯅꯤꯒ ꯀꯣꯟꯅꯅ ꯐꯥꯔꯦ ꯍꯥꯏꯔꯦ꯫ ꯐꯥꯔꯕ ꯑꯗꯨꯗꯤ ꯂꯤꯂꯣꯡ ꯍꯧꯔꯩꯕꯤ ꯃꯈꯥ ꯂꯩꯀꯥꯏꯗꯒꯤ MD ꯃꯨꯖꯤꯕ ꯈꯥꯟ, ꯆꯍꯤ 25, ꯑꯄꯣꯛꯄ ꯃꯣꯍꯝꯃꯗ ꯈꯥꯟ ꯑꯃꯁꯨꯡ ꯂꯤꯂꯣꯡ ꯃꯌꯥꯏ ꯂꯩꯀꯥꯏꯗꯒꯤ MD Nawaz ꯈꯥꯟ, ꯆꯍꯤ 20, ꯑꯄꯣꯛꯄ ꯂꯩꯈꯤꯗ꯭ꯔꯕ ꯅꯥꯁꯤꯔ ꯈꯥꯟ ꯀꯧꯏ ꯍꯥꯏꯔꯤ꯫ ꯉꯁꯤ ꯅꯨꯡꯊꯤꯜ ꯄꯨꯡ 2 ꯃꯤꯅꯤꯠ 40 ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛ ꯄꯨꯂꯤꯁꯅ ꯃꯈꯣꯏ ꯑꯅꯤꯃꯛ ꯍꯨꯔꯥꯜꯂꯛꯄ ꯒꯥꯔꯤꯒ ꯀꯣꯟꯅꯅ ꯅꯧꯗꯥꯈꯣꯡ ꯆꯤꯡꯌꯥ ꯂꯩꯀꯥꯏꯗꯒꯤ ꯐꯥꯕ ꯉꯝꯈꯤꯕꯅꯤ꯫ ꯃꯈꯣꯏ ꯑꯅꯤꯗꯒꯤ ꯍꯨꯔꯥꯜꯂꯛꯄ ꯔꯣꯌꯦꯜ ꯏꯟꯐꯤꯜ ꯑꯃꯨꯕ ꯃꯆꯨ, ꯔꯦꯖꯤꯁꯇ꯭ꯔꯦꯁꯟ ꯅꯝꯕꯔ ꯌꯥꯎꯗꯕ ꯑꯃꯁꯨꯡ ꯁꯨꯖꯨꯀꯤ ꯒꯤꯖꯔ SF ꯑꯃꯨꯕ ꯃꯆꯨ, ꯔꯦꯖꯤꯁꯇ꯭ꯔꯦꯁꯟ ꯅꯝꯕꯔ ꯌꯥꯎꯗꯕ ꯑꯁꯤ ꯐꯥꯒꯠꯄ ꯉꯝꯈꯤ꯫ ꯃꯈꯥ ꯇꯥꯅ ꯊꯤꯖꯤꯟꯅꯅꯕꯒꯤꯗꯃꯛꯇ ꯐꯥꯒꯠꯂꯛꯈꯤꯕ ꯒꯥꯔꯤ ꯑꯅꯤ ꯑꯁꯤꯒ ꯀꯣꯟꯅꯅ ꯃꯈꯣꯏ ꯑꯅꯤ ꯀꯨꯝꯕꯤ ꯄꯨꯂꯤꯁ ꯁ꯭ꯇꯦꯁꯟꯗ ꯁꯤꯟꯅꯈ꯭ꯔꯦ꯫ ꯂꯣꯏꯅꯅ IPCꯒꯤ ꯁꯦꯛꯁꯟ 379/411/5111/54ꯒꯤ ꯃꯈꯥꯗ FIR ꯑꯃꯁꯨ ꯂꯧꯈꯠꯇꯨꯅ ꯊꯤꯖꯤꯟꯕ ꯍꯧꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯃꯨꯝꯕꯥꯏꯗ ꯂꯣꯔꯗ ꯚꯦꯡꯀꯇꯦꯁ꯭ꯋꯔ ꯇꯦꯝꯄꯜ ꯁꯥꯅꯅꯕꯒꯤꯗꯃꯛ ꯂꯝꯒꯤ ꯗꯣꯀꯨꯃꯦꯟꯠꯁꯤꯡ TTDꯗ ꯈꯨꯠꯁꯤꯟꯅꯈ꯭ꯔꯦ꯫ ꯃꯍꯥꯔꯥꯁꯇ꯭ꯔꯒꯤ ꯇꯨꯔꯤꯖꯝ ꯃꯤꯅꯤꯁꯇꯔ ꯑꯗꯤꯇ꯭ꯌ ꯊꯥꯀ꯭ꯔꯦꯅ ꯇꯤꯔꯨꯃꯂꯥ ꯇꯤꯔꯨꯄꯇꯤ ꯇꯦꯝꯄꯜ ꯁꯥꯅꯅꯕꯒꯤꯗꯃꯛ ꯇꯦꯝꯄꯜ ꯀꯃꯤꯇꯤꯅ ꯍꯥꯏꯖꯔꯛꯄꯒꯤ ꯃꯇꯨꯡ ꯏꯟꯅ ꯉꯁꯤ ꯅꯕꯤ ꯃꯨꯝꯕꯥꯏꯗ ꯂꯣꯔꯗ ꯚꯦꯡꯀꯇꯦꯁ꯭ꯋꯔ ꯇꯦꯝꯄꯜ ꯁꯥꯅꯅꯕꯒꯤ ꯃꯐꯝ ꯑꯗꯨꯒꯤ ꯂꯝꯒꯤ ꯃꯔꯨꯑꯣꯏꯕ ꯆꯦ ꯆꯥꯡꯁꯤꯡ TTDꯗ ꯗꯣꯅꯦꯠ ꯇꯧꯗꯨꯅ ꯈꯨꯠꯁꯤꯟꯅꯈ꯭ꯔꯦ ꯍꯥꯏꯔꯤ꯫ ꯃꯍꯥꯔꯥꯁꯇ꯭ꯔ ꯂꯩꯉꯥꯛꯅ ꯍꯟꯗꯛꯇ ꯂꯥꯏꯁꯪ ꯑꯁꯤ ꯁꯥꯅꯅꯕꯒꯤꯗꯃꯛ TTDꯗ ꯂꯝ ꯑꯦꯀꯔ 10ꯒꯤ ꯄꯥꯛ ꯆꯥꯎꯕ ꯃꯐꯝ ꯑꯃ ꯈꯨꯠꯊꯦꯛ ꯄꯤꯗꯨꯅ ꯄꯤꯕꯒꯤ ꯌꯥꯅꯕ ꯂꯩꯈ꯭ꯔꯕꯅꯤ꯫ ꯍꯟꯗꯛ ꯂꯩꯉꯥꯛꯅ ꯃꯍꯥꯔꯥꯁꯇ꯭ꯔꯗ ꯁꯥꯒꯗꯧꯔꯤꯕ ꯇꯤꯔꯨꯄꯇꯤ ꯇꯦꯝꯄꯜꯒꯤ ꯂꯝ ꯄꯤꯕ ꯑꯁꯤꯅ ꯏꯁꯣꯔꯕꯨ ꯌꯥꯝꯅ ꯆꯥꯎꯅ ꯏꯀꯥꯏ ꯈꯨꯝꯅꯕ ꯑꯃꯗꯤ ꯊꯥꯖꯕ ꯑꯗꯨ ꯊꯝꯂꯦ ꯍꯥꯏꯕ ꯂꯩꯉꯥꯛ ꯑꯁꯤꯅ ꯎꯠꯈ꯭ꯔꯦ꯫ ꯌꯥꯅ ꯆꯦꯔꯣꯜꯒꯤ ꯆꯦ ꯆꯥꯡꯁꯤꯡ ꯑꯗꯨ TTDꯒꯤ ꯇ꯭ꯔꯁ ꯕꯣꯔꯗ ꯆꯤꯌꯔꯃꯦꯟ YV ꯁꯨꯕ꯭ꯔꯦꯗꯤꯅ ꯂꯨꯆꯤꯡꯕ TTDꯒꯤ ꯕꯣꯔꯗ ꯃꯦꯝꯕꯔ ꯑꯃꯗꯤ ꯃꯟꯗꯥꯔꯤꯟꯁꯤꯡꯗ ꯉꯁꯤ ꯑꯟꯅꯥ ꯃꯍꯦ ꯚꯕꯟꯗ ꯈꯨꯠꯁꯤꯟꯅꯈꯤ꯫ ꯑꯗꯤꯇ꯭ꯌ ꯊꯥꯀ꯭ꯔꯦ ꯇꯤꯔꯨꯃꯂꯥ ꯇꯤꯔꯨꯄꯇꯤ ꯇꯦꯝꯄꯜꯗ ꯆꯥꯡ ꯅꯥꯏꯅ ꯂꯥꯏ ꯈꯨꯔꯨꯝꯕ ꯆꯠꯄ ꯃꯤꯑꯣꯏꯅꯤ꯫ ꯉꯁꯤꯒꯤ ꯂꯥꯏꯁꯪ ꯁꯥꯅꯅꯕ ꯂꯝ ꯄꯤꯕꯒꯤ ꯊꯧꯔꯝ ꯑꯗꯨꯗ ꯁꯤꯕ ꯁꯦꯅꯥꯒꯤ ꯂꯨꯆꯤꯡꯕ ꯃꯤꯂꯤꯟꯗ ꯅꯥꯔꯋꯦꯀꯔꯁꯨ ꯁꯔꯨꯛ ꯌꯥꯈꯤ꯫ ꯉꯁꯤꯒꯤ ꯊꯧꯔꯝ ꯑꯗꯨꯗ TTDꯒꯤ ꯑꯣꯐꯤꯁꯤꯌꯦꯜꯁꯤꯡꯅ ꯈꯨꯗꯣꯜ ꯄꯣꯠꯁꯤꯡ ꯄꯤꯗꯨꯅ ꯏꯀꯥꯏ ꯈꯨꯝꯅꯕ ꯎꯠꯈꯤ꯫ ꯐ꯭ꯌꯨꯑꯦꯜ ꯇꯦꯛꯁ ꯍꯟꯊꯍꯟꯅꯕꯒꯤꯗꯃꯛ ꯀꯦꯖ꯭ꯔꯤꯋꯥꯜꯒꯤ ꯔꯦꯁꯤꯗꯦꯟꯁ ꯃꯃꯥꯡꯗ ꯃꯤꯌꯥꯝꯅ ꯄ꯭ꯔꯣꯇꯦꯁ ꯆꯠꯊꯈ꯭ꯔꯦ꯫ ꯒꯥꯔꯤ ꯊꯧꯅꯅꯕ ꯊꯥꯎꯒꯤ ꯃꯃꯜ ꯑꯉꯛꯄ ꯐꯪꯅ ꯍꯦꯟꯒꯠꯂꯛꯂꯤꯕ ꯑꯁꯤꯒꯤ ꯃꯥꯌꯣꯛꯇ BJP Delhi ꯌꯨꯅꯤꯠꯅ ꯗꯤꯜꯂꯤꯒꯤ ꯆꯤꯐ ꯃꯤꯅꯤꯁꯇꯔ ꯑꯔꯕꯤꯟꯗ ꯀꯦꯖ꯭ꯔꯤꯋꯥꯜꯒꯤ ꯌꯨꯝꯒꯤ ꯃꯃꯥꯡꯗ ꯌꯥꯝꯂꯕ ꯃꯤꯌꯥꯝꯅ ꯋꯥꯀꯠ ꯈꯣꯡꯖꯪ ꯆꯠꯊꯈ꯭ꯔꯦ꯫ ꯃꯈꯣꯏꯅ ꯊꯥꯎꯗ ꯂꯧꯔꯤꯕ ꯚꯦꯠꯀꯤ ꯇꯦꯛꯁ ꯍꯟꯊꯍꯜꯂꯨ ꯍꯥꯏꯕ ꯗꯤꯃꯥꯟꯁꯤꯡ ꯇꯧꯈꯤ ꯍꯥꯏꯔꯤ꯫ ꯉꯁꯤꯒꯤ ꯊꯧꯗꯣꯛ ꯑꯗꯨꯒ ꯃꯔꯤ ꯂꯩꯅꯅ ꯆꯤꯐ ꯃꯤꯅꯤꯁꯇꯔ ꯑꯔꯕꯤꯟꯗ ꯀꯦꯖ꯭ꯔꯤꯋꯥꯜꯅ ꯐꯣꯡꯗꯣꯛꯈꯤꯕꯗ, ꯃꯇꯝ ꯑꯃꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯟꯗꯤꯌꯥꯒꯤ ꯁ꯭ꯇꯦꯠ ꯈꯔꯗ ꯒꯥꯔꯤ ꯊꯥꯎꯒꯤ ꯃꯃꯜꯗ ꯂꯧꯕ ꯇꯦꯛꯁ ꯍꯟꯊꯔꯣꯏ ꯍꯥꯏꯈꯤꯕ ꯑꯗꯨꯒꯤ ꯔꯤꯑꯦꯛ ꯇꯧꯔꯗꯨꯅ ꯁ꯭ꯇꯦꯠꯁꯤꯡ ꯑꯗꯨꯗ ꯍꯧꯖꯤꯛ ꯊꯥꯎꯗ ꯂꯧꯕ ꯇꯦꯛꯁ ꯍꯟꯊꯍꯟꯕ ꯃꯇꯝ ꯑꯣꯏꯔꯦ꯫ ꯏꯟꯗꯤꯌꯥꯒꯤ ꯑꯇꯩ ꯁ꯭ꯇꯦꯠꯁꯤꯡ, ꯈꯨꯗꯝ ꯑꯣꯏꯅ ꯇꯥꯃꯤꯜ ꯅꯥꯗꯨ, ꯋꯦꯁ ꯕꯦꯡꯒꯣꯜ, ꯇꯦꯂꯪꯒꯅꯥ, ꯃꯍꯥꯔꯥꯁꯇ꯭ꯔ, ꯀꯦꯔꯂꯥ ꯑꯃꯗꯤ ꯖꯥꯔꯈꯟꯗꯗꯤ ꯍꯧꯖꯤꯛ ꯐꯥꯎꯕ ꯊꯥꯎꯒꯤ ꯇꯦꯛꯁ ꯍꯟꯊꯕ ꯂꯩꯇ꯭ꯔꯤ꯫ ꯃꯈꯣꯏꯁꯤꯡ ꯑꯗꯨ ꯍꯧꯖꯤꯛꯇꯤ ꯍꯟꯊꯍꯜꯂꯒꯗꯕꯅꯤ ꯍꯥꯏꯅ ꯃꯍꯥꯛꯅ ꯃꯈꯥ ꯇꯥꯈꯤ꯫ ꯃꯃꯥꯡ ꯆꯍꯤꯒꯤ ꯅꯕꯦꯝꯕꯔ ꯊꯥꯗ ꯊꯥꯎꯗ ꯂꯧꯔꯝꯕ ꯑꯦꯛꯁꯥꯏꯖ ꯗ꯭ꯌꯨꯇꯤ ꯁꯦꯟꯇꯔꯅ ꯍꯟꯊꯍꯟꯈꯤꯕ ꯂꯩꯈ꯭ꯔꯦ ꯑꯃꯗꯤ ꯑꯇꯩ ꯁ꯭ꯇꯦꯠꯁꯤꯡꯗꯁꯨ ꯇꯦꯛꯁ ꯍꯟꯊꯍꯟꯅꯕ ꯁꯦꯟꯇꯔꯗ ꯍꯥꯏꯖꯔꯛꯈꯤꯕ ꯂꯩꯈ꯭ꯔꯕꯅꯤ꯫ ꯃꯍꯥꯛꯅ ꯀꯅꯥꯕꯨꯁꯨ ꯌꯥꯅꯤꯡꯗꯕ ꯑꯃꯗꯤ ꯃꯈꯣꯏꯒꯤ ꯃꯥꯌꯣꯛꯇ ꯋꯥ ꯍꯥꯏꯕ ꯂꯩꯇꯦ, ꯑꯗꯨꯕꯨ ꯃꯍꯥꯔꯥꯁꯇ꯭ꯔ, ꯋꯦꯁ ꯕꯦꯡꯒꯣꯜ, ꯇꯦꯂꯪꯒꯅꯥ, ꯑꯟꯙ꯭ꯔ ꯄ꯭ꯔꯗꯦꯁ, ꯀꯦꯔꯂꯥ, ꯖꯥꯔꯈꯟ ꯑꯃꯁꯨꯡ ꯇꯥꯃꯤꯜ ꯅꯥꯗꯨꯗ ꯍꯧꯖꯤꯛ ꯂꯧꯔꯤꯕ ꯚꯦꯂꯨ ꯑꯦꯗꯦꯗ ꯇꯦꯛꯁ ꯑꯁꯤ ꯍꯟꯊꯍꯟꯕꯤꯗꯨꯅ ꯃꯤꯌꯥꯝꯗ ꯀꯥꯟꯅꯕ ꯐꯪꯍꯟꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯇꯝ ꯈꯔꯒꯤ ꯃꯃꯥꯡꯗ ꯑꯣꯄꯣꯖꯤꯁꯟꯗ ꯂꯩꯔꯤꯕ ꯀꯣꯡꯒ꯭ꯔꯦꯁ ꯄꯥꯔꯇꯤꯅꯁꯨ ꯌꯨꯅꯤꯌꯟ ꯒꯚꯔꯟꯃꯦꯟꯠꯀꯤ ꯃꯊꯛꯇ ꯊꯥꯎꯒꯤ ꯃꯃꯜ ꯀꯥ ꯍꯦꯟꯅ ꯋꯥꯡꯈꯠꯂꯛꯂꯤꯕ ꯑꯁꯤꯒꯤ ꯃꯇꯥꯡꯗ ꯑꯀꯟꯕ ꯋꯥꯐꯝ ꯀꯌꯥ ꯊꯝꯈꯤꯕ ꯂꯩꯈ꯭ꯔꯕꯅꯤ꯫ ꯊꯥꯎꯒꯤ ꯃꯃꯜ ꯂꯦꯞꯇꯅ ꯋꯥꯡꯈꯠꯂꯛꯄ ꯑꯁꯤꯅ ꯌꯨꯝ ꯄꯨꯔꯤꯕ ꯃꯤꯆꯝ ꯃꯤꯌꯥꯝꯁꯤꯡꯗ ꯅꯣꯡꯃꯒꯤ ꯇꯉꯥꯏꯐꯗꯕ ꯆꯥꯅ ꯊꯛꯅꯅꯕ ꯄꯣꯠꯂꯝꯁꯤꯡ ꯂꯩꯅꯅꯕ ꯍꯣꯠꯅꯕꯗ ꯍꯥꯏꯐꯝ ꯈꯪꯗꯅ ꯑꯋꯥꯕꯒꯤ ꯇꯥꯡꯀꯛꯇꯨ ꯌꯧꯅꯔꯦ ꯍꯥꯏꯈꯤ꯫ ꯑꯔꯣꯏꯕ ꯑꯣꯏꯅ ꯃꯍꯥꯛꯅ ꯐꯣꯡꯗꯣꯛꯈꯤꯕꯗ, ꯀꯔꯅꯥꯇꯀꯥ ꯑꯃꯁꯨꯡ ꯒꯨꯖꯔꯥꯠꯇ ꯂꯧꯕ ꯚꯦꯂꯨ ꯑꯦꯗꯦꯗ ꯇꯦꯛꯁꯀꯤ ꯆꯥꯡ ꯍꯟꯊꯗꯨꯅ ꯂꯝꯗꯝ ꯑꯗꯨꯒꯤ ꯃꯤꯌꯥꯝꯁꯤꯡꯗ ꯀꯥꯟꯅꯕ ꯑꯗꯨꯒꯨꯝꯅ ꯑꯇꯩ ꯂꯦꯝꯍꯧꯔꯤꯕ ꯁ꯭ꯇꯦꯠꯁꯤꯡꯗꯁꯨ ꯊꯥꯎꯗ ꯂꯧꯕ ꯚꯦꯠꯀꯤ ꯇꯦꯛꯁ ꯍꯟꯊꯅꯅꯕ ꯃꯍꯥꯛꯅ ꯁꯦꯟꯇꯔ ꯂꯩꯉꯥꯛꯇ ꯑꯄꯤꯜ ꯇꯧꯈꯤ꯫ ꯏꯟꯐꯣꯔꯁꯃꯦꯟꯠ ꯗꯥꯏꯔꯦꯛꯇꯣꯔꯦꯠꯅ ꯐꯦꯃꯥ ꯂꯣꯒꯤ ꯃꯈꯥꯗ ꯖꯤꯌꯥꯎꯃꯤ ꯏꯟꯗꯤꯌꯥꯗꯒꯤ ꯂꯨꯄꯥ ꯀ꯭ꯔꯣꯔ 5,551ꯒꯤ ꯁꯦꯟꯐꯝ ꯐꯥꯒꯠꯈ꯭ꯔꯦ꯫ ꯆꯥꯏꯅꯥꯒꯤ ꯃꯣꯕꯥꯏꯜ ꯃꯦꯅꯨꯐꯦꯛꯆꯔꯔ ꯑꯃ ꯑꯣꯏꯔꯤꯕ ꯖꯤꯌꯥꯎꯃꯤ ꯀꯝꯄꯅꯤꯒꯤ ꯒ꯭ꯂꯣꯕꯦꯜ ꯚꯥꯏꯁ ꯄ꯭ꯔꯦꯁꯤꯗꯦꯟꯠꯅ ꯐꯣꯔꯦꯛꯁ ꯚꯥꯏꯑꯣꯂꯦꯁꯟ ꯇꯧꯅꯅꯕꯒꯤ ꯃꯇꯥꯡꯗ ꯋꯥꯍꯪ ꯀꯌꯥꯃꯔꯨꯝ ꯍꯪꯈ꯭ꯔꯕ ꯃꯇꯨꯡ ꯅꯨꯃꯤꯠ ꯈꯔꯅꯤ ꯂꯩꯔꯒ ꯏꯟꯐꯣꯔꯁꯃꯦꯟꯠ ꯗꯥꯏꯔꯦꯛꯇꯣꯔꯦꯠꯅ ꯖꯤꯌꯥꯎꯃꯤ ꯇꯦꯛꯅꯣꯂꯣꯖꯤ ꯏꯟꯗꯤꯌꯥ ꯄ꯭ꯔꯥꯏꯚꯦꯠ ꯂꯤꯃꯤꯇꯦꯗꯇꯒꯤ ꯂꯨꯄꯥ ꯀ꯭ꯔꯣꯔ 5,551.27ꯒꯤ ꯁꯦꯟꯐꯝ ꯉꯁꯤ ꯐꯥꯒꯠꯈ꯭ꯔꯦ꯫ ꯌꯥꯝꯂꯕ ꯁꯦꯟꯐꯝ ꯑꯗꯨ ꯐꯣꯔꯦꯟ ꯑꯦꯛꯁꯆꯦꯟꯖ ꯃꯦꯅꯦꯖꯃꯦꯟꯠ ꯑꯦꯛ, ꯐꯦꯃꯥ, 1999ꯒꯤ ꯄ꯭ꯔꯣꯚꯤꯖꯟꯁꯤꯡꯒꯤ ꯃꯈꯥꯗ ꯐꯥꯒꯠꯈꯤꯕꯅꯤ꯫ ꯖꯤꯌꯥꯎꯃꯤ ꯏꯟꯗꯤꯌꯥꯅ ꯆꯥꯏꯅꯥꯗ ꯕꯦꯁ ꯇꯧꯕ ꯖꯤꯌꯥꯎꯃꯤ ꯒ꯭ꯔꯨꯞꯀꯤ ꯁꯕꯁꯤꯗꯤꯌꯔꯤ ꯈꯨꯗꯤꯡꯃꯛꯀꯤ ꯃꯄꯨ ꯑꯣꯏꯔꯤꯕꯅꯤ꯫ ꯏꯟꯐꯣꯔꯁꯃꯦꯟꯠ ꯗꯥꯏꯔꯦꯛꯇꯣꯔꯦꯠꯅ ꯐꯣꯡꯗꯣꯛꯈꯤꯕ ꯃꯇꯨꯡ ꯐꯥꯒꯠꯂꯕ ꯁꯦꯟꯐꯝ ꯑꯗꯨ ꯀꯝꯄꯅꯤ ꯑꯗꯨꯒꯤ ꯕꯦꯡꯛ ꯑꯦꯀꯥꯎꯟꯠꯇ ꯂꯩꯔꯝꯕꯅꯤ꯫ ꯀꯝꯄꯅꯤ ꯑꯁꯤꯅ ꯆꯍꯤ ꯑꯁꯤꯒꯤ ꯐꯦꯕ꯭ꯔꯨꯋꯥꯔꯤ ꯊꯥꯗ ꯑꯥꯏꯟ ꯀꯥꯏꯅ ꯊꯥꯗꯣꯛꯈꯤꯕ ꯁꯦꯜꯁꯤꯡꯒ ꯃꯔꯤ ꯂꯩꯅꯅ ꯊꯤꯖꯤꯟ ꯍꯨꯝꯖꯤꯟꯕꯒꯤ ꯊꯕꯛ ꯆꯠꯊꯗꯨꯅ ꯂꯥꯛꯈꯤꯕꯅꯤ꯫ ꯆꯠꯂꯤꯕ ꯊꯥ ꯑꯁꯤꯒꯤ ꯑꯉꯟꯕ ꯁꯔꯨꯛꯇ ꯖꯤꯌꯥꯎꯃꯤ ꯀꯝꯄꯅꯤꯒꯤ ꯒ꯭ꯂꯣꯕꯦꯜ ꯚꯥꯏꯁ ꯄ꯭ꯔꯦꯁꯤꯗꯦꯟꯠ ꯑꯣꯏꯅ ꯂꯩꯔꯤꯕ ꯃꯅꯨ ꯀꯨꯃꯥꯔ ꯖꯣꯏꯟꯒꯤ ꯃꯐꯝꯗ ꯐꯣꯔꯦꯟ ꯑꯦꯛꯁꯆꯦꯟꯖ ꯃꯦꯅꯦꯖꯃꯦꯟꯠ ꯑꯦꯛ 1999 ꯑꯁꯤꯒꯤ ꯃꯇꯨꯡ ꯏꯟꯅ ꯊꯕꯛ ꯄꯥꯡꯊꯣꯛꯇꯕꯒꯤ ꯃꯔꯝꯗ ꯋꯥꯍꯪ ꯀꯌꯥꯃꯔꯨꯝ ꯍꯪꯈ꯭ꯔꯕ ꯃꯇꯨꯡꯗ ꯉꯁꯤ ꯌꯥꯝꯂꯕ ꯁꯦꯟꯐꯝ ꯑꯗꯨ ꯐꯥꯒꯠꯈꯤꯕꯅꯤ꯫ ꯇꯥꯡꯅ ꯊꯣꯛꯄ ꯑꯃꯨꯕ ꯊꯥ ꯑꯃꯗꯤ ꯁꯨꯔꯖꯒ꯭ꯔꯍꯟ 2022 ꯃꯇꯝ ꯑꯃꯠꯇꯗ ꯊꯣꯛꯈ꯭ꯔꯦ꯫ 2022ꯒꯤ ꯑꯦꯄ꯭ꯔꯤꯜ ꯊꯥꯗ ꯑꯅꯤꯁꯨꯕ ꯑꯅꯧꯕ ꯊꯥ, ꯊꯥ ꯑꯁꯤꯒꯤ ꯑꯦꯄ꯭ꯔꯤꯜ 30 ꯊꯥꯡꯖ ꯅꯨꯃꯤꯠꯇ ꯕ꯭ꯂꯦꯛ ꯃꯨꯟ ꯍꯥꯏꯅ ꯈꯪꯅꯗꯨꯅ ꯊꯣꯛꯈ꯭ꯔꯦ꯫ ꯊꯧꯗꯣꯛ ꯑꯁꯤ ꯌꯥꯝꯅ ꯑꯉꯛꯄ, ꯇꯥꯡꯅ ꯊꯣꯛꯄ ꯁꯨꯔꯖꯒ꯭ꯔꯍꯟꯒꯤ ꯃꯆꯦꯠ ꯃꯀꯥꯏ ꯑꯣꯏꯕ ꯊꯧꯗꯣꯛ ꯑꯁꯤꯒ ꯀꯣꯏꯟꯁꯥꯏꯠ ꯑꯣꯏꯅ ꯊꯣꯛꯄꯅꯤ꯫ ꯆꯍꯤ ꯑꯁꯤꯗ ꯊꯣꯔꯛꯀꯗꯧꯔꯤꯕ ꯑꯍꯥꯟꯕ ꯁꯨꯔꯖꯒ꯭ꯔꯍꯟ ꯑꯁꯤ ꯃꯥꯂꯦꯝꯒꯤ ꯃꯐꯝ ꯀꯌꯥꯗꯒꯤ ꯎꯕ ꯐꯪꯂꯒꯅꯤ ꯍꯥꯏꯔꯤ꯫ ꯃꯦ ꯊꯥꯒꯤ 1ꯒꯤ ISTꯒꯤ ꯃꯇꯝ ꯑꯍꯤꯡ ꯅꯣꯡꯌꯥꯏ ꯄꯨꯡ 10ꯒ 22 ꯃꯤꯅꯤꯠ 15ꯗꯒꯤ ꯅꯣꯡꯉꯥꯜꯂꯝꯗꯥꯏꯒꯤ ꯄꯨꯡ 4 ꯃꯤꯅꯤꯠ 7 ꯐꯥꯎꯕ ꯎꯕ ꯐꯪꯒꯅꯤ ꯍꯥꯏꯔꯤ꯫ ꯑꯁꯤꯒꯨꯝꯕ ꯊꯧꯗꯣꯛ ꯑꯁꯤ ꯑꯦꯁꯇ꯭ꯔꯣꯅꯣꯃꯤꯀꯦꯜ ꯐꯦꯅꯣꯃꯦꯅꯟ ꯑꯣꯏꯅ ꯍꯦꯛ ꯍꯦꯛ ꯆꯍꯤ 12ꯒꯤ ꯃꯇꯨꯡꯗ ꯊꯣꯛꯏ꯫ ꯃꯁꯤ ꯊꯥꯅ ꯃꯉꯥꯜ ꯑꯃꯠꯇ ꯐꯪꯗꯕ ꯑꯃꯁꯨꯡ ꯊꯥꯒꯤ ꯑꯀꯣꯏꯕ ꯑꯁꯤ ꯊꯤꯕ ꯐꯪꯗꯕ ꯃꯇꯝ ꯑꯣꯏ꯫ ꯑꯗꯨꯒꯨꯝꯂꯕ ꯑꯃꯨꯕ ꯊꯥ ꯑꯁꯤꯅ ꯅꯨꯃꯤꯠꯀꯤ ꯃꯉꯥꯜ ꯑꯁꯤ ꯃꯇꯝ ꯈꯔ ꯄꯨꯡꯊꯤꯡ ꯊꯤꯡꯗꯨꯅ ꯅꯠꯇ꯭ꯔꯒꯅ ꯁꯔꯨꯛ ꯈꯔ ꯊꯤꯡꯗꯨꯅ ꯅꯨꯡꯊꯤꯜꯒꯤ ꯃꯇꯝꯗ ꯊꯝꯕ ꯉꯝꯃꯤ꯫ ꯊꯣꯛꯀꯗꯧꯔꯤꯕ ꯊꯧꯗꯣꯛ ꯑꯁꯤ ꯅꯨꯃꯤꯠꯀꯤ ꯁꯔꯨꯛ ꯈꯔ ꯊꯥꯅ ꯊꯥꯁꯤꯟꯗꯨꯅ ꯊꯝꯒꯗꯧꯔꯤꯕ ꯊꯧꯗꯣꯛ ꯑꯁꯤ ꯑꯟꯇꯥꯔꯛꯇꯤꯀꯥ ꯑꯃꯗꯤ ꯁꯥꯎꯊ ꯑꯃꯦꯔꯤꯀꯥꯒꯤ ꯁꯔꯨꯛ ꯈꯔꯗꯒꯤ ꯎꯕ ꯐꯪꯒꯅꯤ꯫ ꯊꯥꯡꯖ ꯅꯨꯃꯤꯠꯇ ꯑꯣꯏꯒꯗꯧꯔꯤꯕ ꯕ꯭ꯂꯦꯛ ꯃꯨꯟ ꯅꯠꯇ꯭ꯔꯒꯅ ꯊꯥꯁꯤ ꯍꯥꯏꯕꯁꯤ ꯑꯣꯐꯤꯁꯤꯌꯦꯜꯂꯤ ꯑꯣꯏꯅ ꯁꯛꯈꯪꯕꯒꯤ ꯋꯥꯐꯝ ꯂꯩꯇꯦ꯫ ꯑꯦꯁꯇ꯭ꯔꯣꯅꯣꯃꯤꯀꯦꯜꯒꯤ ꯑꯣꯏꯕ ꯋꯥꯍꯩꯗꯗꯤ ꯕ꯭ꯂꯦꯛ ꯃꯨꯟ ꯍꯥꯏꯕꯁꯤꯒꯤ ꯇꯣꯉꯥꯟ ꯇꯣꯉꯥꯟꯕ ꯋꯥꯍꯟꯊꯣꯛꯁꯤꯡ ꯂꯩꯅꯩ ꯍꯥꯏꯅ ꯐꯣꯡꯗꯣꯔꯛꯂꯤ꯫ ꯂꯨꯅꯥꯔ ꯀꯦꯂꯦꯟꯗꯔꯗ ꯆꯠꯄ ꯑꯃꯗꯤ ꯄꯥꯕ ꯃꯤꯑꯣꯏ ꯀꯥꯡꯂꯨꯞꯁꯤꯡꯅ ꯃꯥꯂꯦꯝꯒꯤ ꯑꯣꯏꯅ ꯂꯩꯔꯤꯕ ꯀꯦꯂꯦꯟꯗꯔ ꯌꯔ ꯑꯁꯤꯗ ꯊꯥ ꯑꯃꯗ ꯐꯨꯜ ꯃꯨꯟ ꯄꯨꯔꯅꯤꯃꯥ ꯑꯃ ꯑꯗꯨꯒ ꯅ꯭ꯌꯨ ꯃꯨꯟ ꯊꯥꯁꯤ ꯑꯃ ꯊꯥ ꯈꯨꯗꯤꯡꯒꯤ ꯂꯩ꯫ ꯑꯗꯨꯒ ꯁꯦꯀꯦꯟ ꯐꯨꯜ ꯃꯨꯟ ꯍꯥꯏꯕ ꯑꯁꯤꯅ ꯀꯦꯂꯦꯟꯗꯔ ꯑꯃꯈꯛꯇꯗ ꯌꯥꯎꯏ꯫ ꯃꯁꯤꯕꯨ ꯑꯩꯈꯣꯏꯅ ꯕ꯭ꯂꯨ ꯃꯨꯟ ꯍꯥꯏꯅꯁꯨ ꯈꯪꯅꯩ꯫ ꯕ꯭ꯂꯦꯛ ꯃꯨꯟ ꯍꯥꯏꯕꯁꯤ ꯕ꯭ꯂꯨ ꯃꯨꯟꯒꯤ ꯌꯥꯝꯅ ꯊꯨꯅ ꯑꯣꯟꯕ ꯑꯇꯣꯞꯄ ꯅꯥꯀꯜ ꯑꯃꯗꯨꯅꯤ꯫ ꯃꯁꯤ ꯁꯤꯡꯒꯜ ꯀꯦꯂꯦꯟꯗꯔ ꯃꯟꯊꯀꯤ ꯑꯣꯏꯅꯗꯤ ꯑꯅꯤꯁꯨꯕ ꯅ꯭ꯌꯨ ꯃꯨꯟ ꯍꯥꯏꯅ ꯈꯪꯅꯔꯤ꯫ ꯍꯟꯗꯛ ꯊꯣꯛꯀꯗꯧꯔꯤꯕ ꯏꯀ꯭ꯂꯤꯞꯁ ꯑꯁꯤꯗ ꯕ꯭ꯂꯦꯛ ꯃꯨꯟ ꯑꯁꯤꯅ ꯅꯨꯃꯤꯠꯄꯨ ꯁꯔꯨꯛ ꯈꯔ ꯈꯟꯖꯤꯟꯗꯨꯅ ꯊꯝꯕꯒꯤ ꯁꯛꯇꯝ ꯁꯥꯎꯊ ꯄꯦꯁꯤꯐꯤꯛ ꯑꯃꯁꯨꯡ ꯈꯥ ꯊꯪꯕ ꯁꯥꯎꯊ ꯑꯃꯦꯔꯤꯀꯥꯗꯒꯤ ꯎꯕ ꯐꯪꯒꯅꯤ ꯍꯥꯏꯅ ꯅꯥꯁꯥꯅ ꯐꯣꯡꯗꯣꯛꯄ ꯆꯦꯔꯣꯜ ꯑꯃꯗ ꯄꯜꯂꯤ꯫ ꯏꯀ꯭ꯂꯤꯞꯁ ꯑꯗꯨꯗ ꯆꯥꯎꯔꯥꯛꯅ ꯆꯥꯗ 64ꯒꯤ ꯆꯥꯡꯗ ꯅꯨꯃꯤꯠꯀꯤ ꯑꯀꯣꯏꯕ ꯁꯛꯇꯝ ꯑꯗꯨ ꯃꯌꯥꯝꯅ ꯎꯕ ꯐꯪꯒꯅꯤ꯫ ꯁꯣꯂꯥꯔ ꯏꯀ꯭ꯂꯤꯞꯁ ꯍꯥꯏꯕꯁꯤ ꯊꯥꯅ ꯅꯨꯃꯤꯠ ꯑꯃꯁꯨꯡ ꯄ꯭ꯔꯤꯊꯤꯕꯤꯒꯤ ꯃꯔꯛꯇ ꯆꯞ ꯆꯥꯅ ꯆꯠꯄ ꯃꯇꯝ ꯑꯗꯨꯗ ꯊꯣꯛꯈꯤ꯫ ꯃꯗꯨꯅ ꯃꯔꯝ ꯑꯣꯏꯗꯨꯅ ꯊꯥꯒꯤ ꯃꯃꯤ ꯑꯗꯨ ꯄ꯭ꯔꯤꯊꯤꯕꯤꯗ ꯇꯥꯗꯨꯅ ꯅꯨꯃꯤꯠꯀꯤ ꯃꯉꯥꯜ ꯃꯐꯝ ꯈꯔꯗ ꯐꯪꯍꯟꯕ ꯉꯝꯗꯦ꯫ ꯍꯟꯗꯛꯀꯤ ꯇꯥꯟꯖꯥ ꯑꯁꯤꯗ ꯈꯪꯖꯤꯟꯍꯧꯕ ꯌꯥꯕ ꯑꯃꯗꯤ ꯑꯦꯄ꯭ꯔꯤꯜ 30ꯗ ꯊꯣꯛꯀꯗꯧꯔꯤꯕ ꯊꯧꯗꯣꯛ ꯑꯁꯤꯅ ꯃꯔꯝ ꯑꯣꯏꯗꯨꯅ ꯚꯦꯅꯁ ꯑꯃꯗꯤ ꯖꯨꯄꯤꯇꯔ ꯄ꯭ꯂꯥꯅꯦꯠꯁꯤꯡ ꯀꯥ ꯍꯦꯟꯅ ꯅꯛꯁꯤꯟꯅꯅ ꯑꯩꯈꯣꯏꯅ ꯎꯕ ꯐꯪꯒꯗꯧꯔꯤ ꯍꯥꯏꯕꯁꯤꯅꯤ꯫ ꯗ꯭ꯔꯒ ꯂꯂꯣꯟꯕ ꯑꯃ ꯄꯨꯂꯤꯁꯅ ꯀꯥꯞꯄꯗ ꯁꯣꯛꯂꯦ꯫ ꯂꯨꯄꯥ ꯀꯣꯇꯤ 20 ꯂꯣꯝꯒꯤ ꯑꯣꯏꯒꯗꯕ ꯍꯦꯔꯣꯏꯟ ꯑꯃꯁꯨꯡ ꯀꯥꯅꯤ ꯔꯥꯖꯁꯊꯥꯟꯗ ꯄꯨꯅꯅꯕ ꯍꯣꯠꯅꯔꯝꯕꯅꯤ ꯍꯥꯏꯕ ꯇ꯭ꯔꯛ ꯗ꯭ꯔꯥꯏꯚꯔ ꯑꯃ ꯉꯁꯤ ꯑꯌꯨꯛ ꯑꯉꯟꯕꯗ ꯑꯁꯥꯝꯒꯤ ꯀꯣꯀ꯭ꯔꯥꯖꯔ ꯗꯤꯁꯇ꯭ꯔꯤꯛꯇ ꯄꯨꯂꯤꯁꯅ ꯀꯥꯞꯄꯗ ꯁꯣꯛꯇꯨꯅ ꯍꯣꯁꯄꯤꯇꯥꯜꯗ ꯂꯩꯈꯠꯅꯈ꯭ꯔꯦ꯫ ꯗ꯭ꯔꯒ ꯑꯗꯨ ꯃꯅꯤꯄꯨꯔꯗꯒꯤ ꯔꯥꯖꯁꯊꯥꯟ ꯇꯝꯅ ꯊꯧꯔꯛꯄ ꯇ꯭ꯔꯛ ꯑꯃꯗ ꯄꯨꯔꯛꯄꯅꯤ꯫ ꯋꯦꯁ ꯕꯦꯡꯒꯣꯜ ꯑꯁꯥꯝ ꯏꯟꯇꯔ ꯁ꯭ꯇꯦꯠ ꯕꯥꯎꯟꯗꯔꯤꯗ ꯂꯩꯕ ꯁ꯭ꯔꯤꯔꯥꯝꯄꯨꯔ ꯆꯦꯛ ꯒꯦꯠꯇ ꯈꯥꯝꯂꯒ ꯆꯦꯛ ꯇꯧꯕꯗ ꯍꯦꯔꯣꯏꯟ ꯀꯤꯂꯣꯒ꯭ꯔꯥꯝ 3.1 ꯑꯃꯁꯨꯡ ꯀꯥꯅꯤ ꯀꯤꯂꯣꯒ꯭ꯔꯥꯝ 85 ꯌꯥꯎꯔꯝꯕꯗꯒꯤ ꯐꯥꯒꯠꯈꯤ ꯍꯥꯏꯅ ꯄꯨꯂꯤꯁ ꯑꯣꯐꯤꯁꯥꯔ ꯑꯃꯅ ꯐꯣꯡꯗꯣꯛꯈꯤ꯫ ꯁꯅꯥꯒꯤ ꯈꯅꯤ ꯀꯤꯟꯊꯕꯒꯤ ꯊꯧꯗꯣꯛꯇ ꯅꯨꯄꯤ 12 ꯁꯤꯔꯦ꯫ ꯏꯟꯗꯣꯅꯦꯁꯤꯌꯥꯒꯤ ꯁꯨꯃꯥꯇ꯭ꯔꯥ ꯏꯊꯠꯇ ꯑꯥꯏꯟꯅ ꯌꯥꯗꯕ ꯃꯑꯣꯡꯗ ꯑꯣꯄꯔꯦꯠ ꯇꯧꯕ ꯁꯅꯥꯒꯤ ꯈꯅꯤ ꯑꯃ ꯆꯤꯡ ꯀꯤꯟꯊꯕꯒꯤ ꯁꯅꯥꯒꯤ ꯈꯅꯤ ꯑꯃꯗ ꯆꯤꯡ ꯀꯤꯟꯊꯕꯒꯤ ꯊꯧꯗꯣꯛ ꯊꯣꯛꯈꯤꯕꯗꯒꯤ ꯅꯨꯄꯤ 12 ꯁꯤꯈ꯭ꯔꯦ ꯍꯥꯏꯅ ꯄꯨꯂꯤꯁꯀꯤ ꯄꯥꯎꯅ ꯍꯥꯏꯔꯤ꯫ ꯊꯥꯏꯅꯗꯒꯤ ꯍꯧꯅ ꯑꯥꯏꯟꯅ ꯌꯥꯗꯕ ꯃꯑꯣꯡꯗ ꯁꯅꯥ ꯇꯥꯟꯗꯨꯅ ꯂꯥꯛꯈꯤꯕ ꯈꯅꯤ ꯑꯗꯨ ꯑꯋꯥꯡ ꯁꯨꯃꯥꯇ꯭ꯔꯥꯒꯤ ꯃꯥꯏꯟꯗꯂꯤꯡ ꯅꯥꯇꯥꯜ ꯗꯤꯁꯇ꯭ꯔꯤꯛꯇ ꯂꯩꯕꯅꯤ꯫ ꯆꯤꯡ ꯀꯤꯟꯊꯕꯒꯤ ꯊꯧꯗꯣꯛ ꯊꯣꯔꯛꯄꯗꯒꯤ ꯅꯨꯄꯤ 14 ꯈꯛ ꯃꯤꯇꯔ 2 ꯔꯣꯝ ꯂꯨꯕ ꯀꯣꯝ ꯑꯃꯗ ꯐꯨꯝꯖꯤꯟꯈꯤ꯫ ꯔꯦꯁꯀ꯭ꯌꯨꯋꯔꯁꯤꯡꯅ ꯄꯨꯡ 2 ꯔꯣꯝ ꯊꯤꯔꯕ ꯃꯇꯨꯡꯗ ꯅꯨꯄꯤ ꯑꯅꯤꯗꯤ ꯀꯟꯕ ꯉꯝꯈꯤ, ꯑꯗꯨꯕꯨ ꯑꯇꯣꯞꯄ 12ꯗꯤ ꯁꯤꯅ ꯐꯪꯈꯤ ꯍꯥꯏꯅ ꯂꯣꯀꯦꯜ ꯄꯨꯂꯤꯁ ꯆꯤꯐꯅ ꯍꯥꯏꯈꯤ꯫ ꯈꯅꯤ ꯑꯗꯨ ꯊꯥꯏꯅꯗꯒꯤ ꯍꯧꯅ ꯈꯨꯟꯖꯥꯁꯤꯡꯅ ꯁꯅꯥ ꯃꯀꯨꯞ ꯃꯀꯨꯞ ꯊꯤꯗꯨꯅ ꯂꯥꯛꯄ ꯃꯐꯝ ꯑꯃꯅꯤ꯫ ꯃꯤ ꯁꯤꯕꯒꯤ ꯊꯧꯗꯣꯛ ꯊꯣꯛꯄꯗꯒꯤ ꯑꯣꯊꯣꯔꯤꯇꯤꯅ ꯊꯤꯡꯖꯤꯟꯈ꯭ꯔꯦ꯫ ꯏꯟꯗꯣꯅꯦꯁꯤꯌꯥꯗ ꯑꯥꯏꯟꯅ ꯌꯥꯗꯕ ꯃꯑꯣꯡꯗ ꯈꯅꯤ ꯇꯥꯟꯕꯒꯤ ꯊꯕꯛ ꯑꯁꯤ ꯃꯐꯝ ꯀꯌꯥꯗ ꯇꯧꯅꯔꯤ꯫ ꯏꯪ 2019ꯗꯁꯨ ꯑꯋꯥꯡ ꯁꯨꯂꯥꯋꯦꯁꯤꯗ ꯑꯥꯏꯟꯅ ꯌꯥꯗꯕ ꯁꯅꯥ ꯈꯅꯤ ꯑꯃꯗ ꯑꯦꯛꯁꯤꯗꯦꯟ ꯊꯣꯛꯄꯗ ꯃꯤꯑꯣꯏ 40 ꯁꯤꯈꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯗ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫